ꯃꯨꯁꯥ ꯑꯂꯩꯍꯤ ꯁꯂꯥꯇꯨ ꯋꯁꯁꯂꯥꯝꯗꯤ ꯖꯂꯥꯂꯤ ꯑꯣꯏꯕ ꯅꯕꯤꯅꯤꯅ ꯃꯍꯥꯛꯅ ꯃꯍꯥꯛꯀꯤ ꯆꯩꯁꯨꯗꯨ ꯊꯥꯔꯦ ꯖꯃꯤꯟꯗ꯫ ꯖꯃꯤꯟꯗ ꯊꯥꯔꯒ, "ꯑꯦ ꯖꯃꯤꯟ, ꯃꯁꯤ ꯃꯔꯗꯨꯗ ꯑꯁꯦ, ꯃꯁꯤ ꯂꯩꯕꯥꯛ ꯃꯅꯨꯡꯗ ꯅꯝꯁꯤꯜꯂꯣ" ꯍꯥꯏ꯫ ꯖꯃꯤꯟꯅ ꯃꯁꯥ ꯃꯊꯟꯇ ꯂꯩꯕꯥꯛꯇꯨ ꯆꯦꯛꯈꯥꯏꯔꯒ ꯃꯍꯥꯛꯄꯨ ꯅꯝꯁꯤꯜꯂꯤ ꯖꯃꯤꯟꯗ꯫ ꯅꯝꯁꯤꯟ ꯃꯇꯝꯗ ꯑꯗꯨꯒꯤ ꯇꯥꯟꯖꯥꯗꯨꯗ ꯐꯥꯎꯕ ꯃꯍꯥꯛꯅ ꯀꯔꯤꯅ ꯍꯥꯏꯔꯛꯏ ꯀꯥꯟꯗ, "ꯃꯨꯁꯥ, ꯅꯪꯅ ꯑꯩꯒꯤ ꯃꯥꯟ ꯗꯧꯂꯠꯁꯤ ꯄꯥꯝꯕꯗꯒꯤ ꯑꯩ ꯍꯥꯠꯅꯤꯡꯉꯥꯏ ꯁꯤꯜꯂꯤꯃꯤꯀꯣ" ꯍꯥꯏꯅ꯫ ꯑꯗꯨꯗꯒꯤꯗꯤ ꯃꯨꯁꯥ ꯑꯂꯩꯍꯤ ꯁꯂꯥꯇꯨ ꯋꯁꯁꯂꯥꯝꯅ ꯖꯃꯤꯟ, ꯃꯍꯥꯛꯀꯤ ꯂꯩꯔꯤꯕ ꯃꯥꯟ ꯗꯧꯂꯠ ꯁꯝꯄꯇꯤ, ꯃꯥꯒꯤ ꯀꯣꯠ ꯂꯟꯒꯩ ꯄꯨꯒꯩꯒꯤ ꯈꯖꯥꯅꯥ ꯃꯌꯥꯝꯁꯤꯡꯗꯨꯁꯨ ꯌꯥꯎꯅ, ꯃꯍꯥꯛꯀꯤ ꯄꯨꯔꯥ ꯗꯂꯥꯟ ꯑꯆꯧꯕ ꯕꯤꯜꯗꯤꯡ ꯃꯌꯥꯝꯁꯤꯡꯗꯨꯁꯨ ꯌꯥꯎꯅ ꯄꯨꯂꯞ ꯄꯨꯟꯅ ꯅꯝꯁꯤꯜꯂꯣ ꯍꯥꯏꯅ꯫ ꯑꯗꯨꯗꯤ ꯃꯍꯥꯛꯀꯤ ꯃꯥꯟ ꯗꯧꯂꯠ ꯃꯌꯥꯝꯁꯤꯡꯗꯨꯁꯨ ꯌꯥꯎꯅ, ꯃꯌꯨꯝ ꯃꯀꯩꯁꯨ ꯌꯥꯎꯅ, ꯄꯨꯂꯞ ꯄꯨꯟꯅ ꯖꯃꯤꯟꯅ ꯅꯝꯁꯤꯜꯂꯦ, ꯅꯝꯁꯤꯜꯂꯒ ꯃꯍꯥꯛꯄꯨ ꯊꯝꯈ꯭ꯔꯦ꯫ ꯇꯀꯕꯨꯔ ꯇꯧꯕ, ꯅꯥꯄꯟ ꯇꯧꯕ ꯃꯤꯕꯨ ꯑꯜꯂꯥꯍ ꯄꯥꯝꯗꯦ꯫ ꯑꯜꯂꯥꯍ ꯑꯆꯥꯎꯔꯝ ꯀꯥꯕ ꯃꯤꯕꯨ ꯑꯜꯂꯥꯍ ꯅꯨꯡꯁꯤꯗꯦ, ꯑꯜꯂꯥꯍꯅ ꯄꯥꯝꯗꯦ꯫ ꯑꯆꯥꯎꯔꯝ ꯀꯥꯕ, ꯅꯥꯄꯟ ꯇꯧꯕ ꯃꯤꯁꯤꯡ ꯖꯟꯅꯠꯇ ꯆꯠꯂꯣꯏ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ꯫ ꯍꯗꯤꯁ ꯁꯔꯤꯐꯇ ꯂꯥꯛꯏ, ꯊꯣꯏꯖꯤꯡ ꯃꯔꯨ ꯑꯃꯒꯤ ꯆꯥꯡ, ꯍꯪꯒꯥꯝ ꯃꯔꯨ ꯑꯃꯒꯤ ꯆꯥꯡ, ꯀꯅꯥꯒꯨꯝꯕꯒꯤ ꯊꯃꯣꯏꯗ ꯑꯆꯥꯎꯔꯝ ꯀꯥꯔꯕ, ꯑꯩꯅ ꯍꯦꯜꯂꯤ ꯍꯥꯏꯅ ꯈꯜꯂꯕ, ꯑꯩꯅ ꯉꯥꯏꯔꯦ ꯍꯥꯏꯅ ꯈꯜꯂꯕ, ꯅꯥꯄꯜ ꯌꯥꯎꯔꯕ, ꯑꯆꯥꯎꯔꯝ ꯀꯥꯔꯕ, ꯊꯣꯏꯖꯤꯡ ꯃꯔꯨ ꯑꯃꯈꯛꯀꯤ ꯆꯥꯡ ꯀꯣ, ꯑꯗꯨꯗ ꯐꯥꯎꯕ ꯑꯜꯂꯥꯍꯒꯤ ꯅꯕꯤꯅ ꯀꯔꯤ ꯍꯥꯏ? ꯖꯟꯅꯠ ꯆꯠꯂꯣꯏ꯫ ꯑꯆꯥꯎꯔꯝ ꯀꯥꯕ, ꯅꯥꯄꯜ ꯀꯥꯕꯁꯦ꯫ أبى واستكبر وكان من الكافرين꯫ ꯁꯩꯇꯥꯟꯅ ꯑꯜꯂꯥꯍꯒꯤ ꯍꯨꯀꯨꯝ ꯏꯟꯗꯦ, ꯏꯟꯀꯥꯔ ꯇꯧꯈꯤ꯫ ꯃꯔꯝ ꯑꯗꯨꯅ ꯃꯍꯥꯛ ꯀꯨꯐꯨꯔꯒꯤ ꯊꯥꯛꯇ ꯌꯧꯈꯤ꯫ ꯏꯟꯀꯥꯔ ꯇꯧꯕ, ꯑꯆꯥꯎꯔꯝ ꯀꯥꯕ, ꯇꯀꯕꯨꯔ ꯇꯧꯕ, ꯅꯥꯄꯜ ꯇꯧꯕ ꯍꯔꯥꯝꯅꯤ꯫ ꯃꯤꯑꯣꯏꯕꯕꯨ ꯑꯜꯂꯥꯍꯒꯤ ꯃꯤꯠꯌꯦꯡꯗꯒꯤ ꯂꯩꯈꯥ ꯇꯥꯅ ꯃꯥꯡꯍꯜꯂꯤ, ꯅꯥꯄꯟ ꯇꯧꯕ, ꯑꯆꯥꯎꯔꯝ ꯀꯥꯕ, ꯇꯀꯕꯨꯔ ꯇꯧꯕꯅ꯫ ꯄꯩꯁꯥ ꯄꯥꯏꯕꯅ ꯄꯩꯁꯥ ꯄꯥꯏꯕꯒꯤ ꯑꯆꯥꯎꯔꯝ ꯀꯥꯏ꯫ ꯃꯄꯥꯡꯒꯜ ꯀꯟꯕꯅ, ꯀꯟꯕ ꯊꯧꯕ ꯀꯥꯡꯕꯨꯅ ꯃꯥꯒꯤ ꯃꯄꯥꯡꯒꯜ ꯃꯊꯧꯅꯥ ꯀꯟꯕ ꯊꯧꯕꯗꯨꯗ ꯑꯆꯥꯎꯔꯝ ꯀꯥꯏ, ꯅꯥꯄꯟ ꯇꯧꯖꯩ꯫ ꯃꯆꯤꯟ ꯃꯋꯥ ꯍꯩꯕ, ꯃꯆꯤꯟ ꯃꯋꯥ ꯊꯧꯕ ꯃꯤꯁꯤꯡꯅ ꯑꯩꯈꯣꯏꯅ ꯍꯥꯏꯕꯇ ꯆꯨꯝꯒꯗꯕꯅꯤ, ꯑꯩꯈꯣꯏꯅ ꯍꯥꯏꯕꯗꯨꯇ ꯉꯝꯒꯗꯕꯅꯤ, ꯑꯩꯈꯣꯏꯅ ꯍꯥꯏꯕꯗꯨꯇ ꯏꯟꯒꯗꯕꯅꯤ, ꯑꯩꯈꯣꯏꯉꯣꯟꯗꯒꯤ ꯑꯩꯈꯣꯏꯒꯤ ꯋꯥ ꯀꯛꯄ ꯉꯝꯕ ꯀꯅꯥ ꯑꯃ ꯂꯩꯇꯦ ꯍꯥꯏꯅ ꯈꯜꯂꯤ꯫ ꯁꯤ ꯑꯆꯥꯎꯔꯝꯅꯤ꯫ ꯃꯄꯥꯡꯒꯜ ꯀꯟꯕꯅ ꯑꯩꯅ ꯏꯍꯦꯜ ꯍꯦꯜꯂꯤ ꯀꯟꯕ, ꯀꯅꯥꯅꯣ ꯑꯩꯒꯤ ꯃꯥꯡꯗ ꯂꯥꯛꯀꯗꯕ, ꯆꯣꯡꯊꯣꯔꯛꯀꯗꯕ, ꯊꯦꯡꯅꯒꯦ ꯍꯥꯏꯅ ꯈꯜꯂꯤ꯫ ꯏꯅꯥꯛ ꯈꯨꯟꯕ, ꯅꯨꯡꯉꯥꯏ ꯌꯥꯏꯐꯕ, ꯄꯩꯁꯥ ꯄꯥꯏꯕꯁꯤꯡꯅ ꯃꯤ ꯑꯃ ꯐꯥꯎꯕ ꯃꯤ ꯑꯣꯏꯅ ꯎꯗꯦ, ꯍꯟꯊꯕ ꯃꯤꯁꯤꯡꯕꯨ꯫ ꯃꯥꯅ ꯏꯍꯦꯜ ꯍꯦꯜꯂꯤ, ꯃꯥꯅ ꯏꯅꯨꯡ ꯅꯨꯡꯉꯥꯏꯅ ꯈꯜꯂꯤ꯫ ꯁꯨꯃꯥꯏꯅ ꯃꯤꯑꯣꯏ ꯈꯨꯗꯤꯡꯃꯛꯁꯤ ꯑꯜꯂꯥꯍꯅ ꯃꯁꯥ ꯃꯁꯥꯗ ꯄꯤꯔꯤꯕ ꯃꯥꯒꯤ ꯃꯥꯒꯤ ꯍꯨꯅꯔ, ꯃꯥꯒꯤ ꯃꯥꯒꯤ ꯍꯩꯁꯤꯡꯕ, ꯃꯥꯒꯤ ꯃꯥꯒꯤ ꯇꯣꯉꯥꯟ ꯇꯣꯉꯥꯟꯕ ꯃꯒꯨꯟ ꯑꯃꯃꯝ ꯑꯜꯂꯥꯍꯅ ꯄꯤ꯫ ꯍꯥꯏꯔꯤꯕ ꯃꯒꯨꯟꯁꯤꯡꯗꯨꯗ, ꯃꯁꯥ ꯃꯁꯥꯗ ꯄꯤꯔꯤꯕ ꯍꯩꯁꯤꯡꯕ ꯒꯨꯟꯁꯤꯡ ꯑꯗꯨꯗ ꯑꯐꯥꯎ ꯂꯣꯏꯅ ꯁꯥꯟꯅꯩ, ꯑꯀꯟꯕ ꯂꯣꯏꯅ ꯁꯥꯟꯅꯩ, ꯑꯆꯥꯎꯔꯝ ꯂꯣꯏꯅ ꯀꯥꯏ, ꯅꯥꯄꯜ ꯂꯣꯏꯅ ꯀꯥꯏ, ꯅꯥꯄꯜ ꯇꯧꯏ, ꯇꯀꯕꯨꯔ ꯇꯧꯏ꯫ ꯃꯁꯤ ꯇꯧꯒꯅꯨ ꯁꯤꯅꯤ ꯑꯜꯂꯥꯍꯅ ꯍꯥꯏꯔꯤꯁꯤ꯫ ꯅꯍꯥꯛꯉꯣꯟꯗ ꯄꯤꯔꯤꯕ, ꯃꯤ ꯑꯇꯩꯗ ꯄꯤꯗꯕ, ꯅꯉꯣꯟꯗ ꯇꯣꯉꯥꯟꯅ ꯄꯤꯔꯤꯕ ꯏꯅꯥꯛ ꯈꯨꯟꯕꯒꯤ ꯒꯨꯟꯗꯣ ꯑꯜꯂꯥꯍꯅ ꯄꯤꯕꯅꯤ, ꯅꯪꯅ ꯅꯠꯇꯦ ꯃꯗꯨ꯫ ꯅꯉꯣꯟꯗ ꯄꯤꯔꯤꯕ ꯄꯥꯡꯒꯜ ꯊꯧꯅꯥꯗꯣ ꯑꯜꯂꯥꯍꯅ ꯄꯤꯕꯅꯤ, ꯑꯗꯨ ꯅꯪꯅ ꯀꯟꯒꯦꯅ ꯍꯦꯛꯇ ꯀꯟꯕ ꯅꯠꯇꯦ꯫ ꯅꯉꯣꯟꯗ ꯄꯤꯔꯤꯕ ꯍꯩꯁꯤꯡꯕ ꯂꯧꯁꯤꯡ ꯒ꯭ꯌꯥꯟꯗꯣ ꯑꯜꯂꯥꯍꯅ ꯄꯤꯕꯅꯤ, ꯑꯗꯨꯁꯨ ꯅꯪꯅ ꯁꯤꯡꯒꯦꯅ ꯁꯤꯡꯕ ꯅꯠꯇꯦ꯫ ꯅꯪꯅ ꯉꯥꯡ ꯁꯛꯄ ꯍꯩꯔꯤꯕ, ꯆꯤꯟꯈꯥ ꯀꯜꯂꯤꯕ ꯑꯗꯨ ꯑꯜꯂꯥꯍꯅꯅꯤ ꯅꯉꯣꯟꯗ ꯉꯥꯡꯕ ꯁꯛꯄꯒꯤ ꯇꯥꯀꯠ ꯑꯜꯂꯥꯍꯅ ꯄꯤꯔꯤꯕꯅꯤ꯫ ꯁꯨꯃꯥꯏꯅ ꯃꯤꯑꯣꯏ ꯈꯨꯗꯤꯡꯃꯛꯇ ꯑꯜꯂꯥꯍꯅ ꯄꯤꯔꯤꯕ ꯒꯨꯟꯁꯤꯡꯁꯦ, ꯃꯁꯤꯒꯤ ꯒꯨꯟꯁꯤꯡꯁꯤ ꯑꯜꯂꯥꯍꯅ ꯄꯤꯕꯅꯤ ꯍꯥꯏꯕꯁꯤ ꯀꯥꯎꯊꯣꯛꯑꯒ ꯃꯁꯥꯅ ꯐꯪꯖꯕ ꯑꯣꯏꯅ ꯈꯜꯂꯦꯕ, ꯃꯁꯥꯅ ꯇꯥꯜꯂꯒ ꯃꯁꯥꯅ ꯍꯣꯠꯅꯖꯔꯒ ꯐꯪꯕꯅꯤ ꯍꯥꯏꯅ ꯈꯜꯂꯦꯕ꯫ ꯃꯥꯒꯤ ꯍꯩꯊꯣꯏ ꯁꯤꯡꯊꯣꯏꯕ, ꯃꯈꯣꯏꯒꯤ ꯀꯜꯕ ꯊꯧꯕ, ꯃꯈꯣꯏꯒꯤ ꯃꯄꯥꯡꯒꯜ ꯃꯊꯧꯅꯥ, ꯉꯥꯡꯕ ꯁꯛꯄ, ꯃꯈꯣꯏꯒꯤ ꯃꯒꯨꯟꯁꯤꯡꯗꯣ, ꯍꯨꯅꯔꯁꯤꯡꯗꯣ ꯃꯁꯥ ꯃꯊꯟꯇ ꯂꯥꯛꯆꯕꯅꯤ ꯍꯥꯏꯅ ꯈꯜꯂꯤ꯫ ꯃꯁꯤ ꯈꯟꯕ ꯌꯥꯗꯦ, ꯇꯧꯔꯣꯏꯗꯕꯅꯤ꯫ ꯏꯟꯀꯥꯔ ꯇꯧꯕ ꯌꯥꯗꯦ, ꯇꯀꯕꯨꯔ ꯇꯧꯕ ꯌꯥꯗꯦ, ꯅꯥꯄꯟ ꯇꯧꯕ ꯌꯥꯗꯦ, ꯑꯆꯥꯎꯔꯝ ꯀꯥꯕ ꯌꯥꯗꯦ꯫ ꯑꯆꯥꯎꯔꯝ ꯀꯥꯕ ꯌꯥꯗꯦ꯫ ꯑꯜꯂꯥꯍꯗꯤ, إن الله لا يحب الفرحين، إن الله لا يحب الفرحين. ꯑꯜꯂꯥꯍ ꯑꯆꯥꯎ ꯑꯔꯣꯡ ꯀꯥꯕ, ꯅꯥꯄꯟ ꯇꯧꯕ ꯃꯤ ꯑꯜꯂꯥꯍ ꯁꯨꯛꯄꯥꯝ ꯄꯥꯝꯗꯦ꯫ ꯃꯁꯤꯒ ꯃꯔꯤ ꯂꯩꯅꯅ ꯃꯨꯁꯥ ꯑꯂꯩꯍꯤ ꯁꯂꯥꯇꯨ ꯋꯁꯁꯂꯥꯝ ꯑꯜꯂꯥꯍꯒꯤ ꯑꯊꯣꯏꯕ ꯅꯕꯤꯅꯤ꯫ ꯃꯨꯁꯥ ꯑꯂꯩꯍꯤ ꯁꯂꯥꯇꯨ ꯋꯁꯁꯂꯥꯝ ꯐꯤꯔꯥꯎꯟꯒꯤ ꯃꯇꯝꯗ ꯐꯤꯔꯥꯎꯟꯒꯤ ꯌꯨꯝꯗ ꯆꯥꯎꯈꯤꯕ, ꯐꯤꯔꯥꯎꯟꯅ ꯌꯣꯛꯈꯤꯕ ꯅꯕꯤꯅꯤ ꯃꯨꯁꯥ ꯑꯂꯩꯍꯤ ꯁꯂꯥꯇꯨ ꯋꯁꯁꯂꯥꯝ꯫ ꯃꯨꯁꯥ ꯑꯂꯩꯍꯤ ꯁꯂꯥꯇꯨ ꯋꯁꯁꯂꯥꯝꯒꯤ ꯖꯃꯥꯅꯥꯗ, ꯃꯇꯝꯗ ꯌꯥꯝꯅ ꯏꯅꯥꯛ ꯀꯩꯔꯥꯛ ꯈꯨꯟꯕ, ꯌꯥꯝꯅ ꯃꯥꯟ ꯗꯧꯂꯠ ꯂꯩꯕ, ꯃꯇꯝꯗꯨꯒꯤ ꯂꯩꯕꯥꯛꯇꯨꯗ ꯃꯉꯣꯟꯗꯒꯤ ꯍꯦꯟꯅ ꯏꯅꯥꯛ ꯀꯩꯔꯥꯛ ꯈꯨꯟꯕ, ꯃꯥꯟꯗꯥꯔ ꯑꯣꯏꯕ ꯃꯤ ꯑꯃ ꯐꯥꯎꯕ ꯂꯩꯈꯤꯗꯦ ꯖꯃꯥꯅꯥ ꯃꯇꯝ ꯑꯗꯨꯒꯤ ꯖꯨꯒ ꯑꯗꯨꯗ꯫ ꯍꯥꯏꯔꯤꯕ ꯏꯅꯥꯛ ꯌꯥꯝꯅ ꯈꯨꯟꯕ, ꯃꯥꯟꯗꯥꯔ ꯑꯣꯏꯕ ꯅꯤꯄꯥ ꯑꯁꯤ ꯀꯅꯥꯅꯣ ꯍꯥꯏꯕ ꯀꯥꯟꯗ ꯀꯥꯔꯨꯟ ꯀꯧꯏ, ꯀꯥꯔꯨꯟ꯫ ꯀꯥꯔꯨꯟ ꯍꯥꯏꯕꯁꯤ ꯇꯥꯔꯤꯈꯀꯤ ꯔꯋꯥꯌꯠꯁꯤꯡꯗ ꯑꯁꯨꯝꯅ ꯂꯥꯛꯏ, ꯑꯜꯂꯥꯍꯒꯤ ꯅꯕꯤ ꯍꯖꯔꯠ ꯃꯨꯁꯥ ꯑꯂꯥ ꯅꯕꯤꯌꯅꯥ ꯑꯂꯩꯍꯤ ꯁꯂꯥꯇꯨ ꯋꯁꯁꯂꯥꯝꯒꯤ ꯆꯆꯥꯖꯥꯠ ꯚꯥꯏꯅꯤ ꯍꯥꯏꯅ ꯇꯐꯁꯤꯔ ꯏꯕꯅꯦ ꯀꯁꯤꯔꯅꯁꯨ ꯔꯋꯥꯌꯠ ꯇꯧꯏ, ꯏꯕꯅꯦ ꯖꯔꯤꯔꯅ ꯔꯋꯥꯌꯠ ꯇꯧꯏ, ꯀꯨꯔꯇꯨꯕꯤꯅꯁꯨ ꯔꯋꯥꯌꯠ ꯇꯧꯏ꯫ ꯃꯨꯁꯥꯒꯤ ꯆꯆꯥꯖꯥꯠ ꯚꯥꯏ, ꯑꯄꯥ ꯄꯣꯛꯃꯤꯟꯅꯕ ꯆꯆꯥꯒꯤ ꯃꯆꯥ ꯇꯥꯔꯦ, ꯃꯄꯥ ꯃꯄꯥ ꯄꯣꯛꯃꯤꯟꯅꯕ ꯚꯥꯏꯅꯤ꯫ ꯀꯥꯔꯨꯟꯁꯤ ꯔꯋꯥꯌꯠ ꯈꯔꯗ ꯑꯁꯨꯝꯅ ꯂꯥꯛꯏ, ꯇꯐꯁꯤꯔꯒꯤ, ꯇꯥꯔꯤꯈꯀꯤ ꯔꯋꯥꯌꯠꯁꯤꯡꯗ, ꯐꯤꯔꯥꯎꯟꯒꯤ ꯃꯇꯝꯗ, ꯐꯤꯔꯥꯎꯟꯅ ꯅꯤꯡꯊꯧ ꯑꯣꯏꯗꯨꯅ ꯄꯥꯜꯂꯤꯉꯩ ꯃꯇꯝꯗ ꯐꯤꯔꯥꯎꯟꯒꯤ ꯃꯅꯥꯏꯁꯤꯡꯒꯤ ꯃꯅꯨꯡꯗ ꯃꯍꯥꯛꯁꯨ ꯑꯃꯅꯤ ꯍꯥꯏ꯫ ꯃꯍꯥꯛ ꯁꯨꯕ ꯇꯥꯟꯕ ꯍꯣꯠꯅꯕ ꯀꯜꯂꯤ꯫ ꯃꯔꯝ ꯑꯗꯨꯅ ꯃꯍꯥꯛ ꯑꯉꯛꯄ ꯐꯪꯅ ꯏꯅꯥꯛ ꯈꯨꯜꯂꯤ, ꯑꯉꯛꯄ ꯐꯪꯅ ꯃꯥꯟꯗꯥꯔ ꯑꯣꯏ꯫ ꯀꯨꯔꯥꯟꯅꯁꯨ ꯍꯥꯏ, ꯀꯥꯔꯨꯟ ꯍꯥꯏꯔꯤꯕ ꯅꯨꯄꯥꯁꯤ ꯃꯨꯁꯥ ꯑꯂꯩꯍꯤꯁꯁꯂꯥꯝꯒꯤ ꯈꯥꯟꯗꯥꯟꯁꯤꯡꯗꯒꯤꯅꯤ ꯍꯥꯏꯅ꯫ إن قارون كان من قوم موسى فبغى عليهم꯫ ꯀꯨꯔꯥꯟꯒꯤ ꯁꯨꯔꯦ ꯀꯁꯁ, ꯑꯥꯌꯥꯠ 76ꯇ ꯑꯜꯂꯥꯍꯅ ꯑꯁꯨꯝꯅ ꯍꯥꯏꯔꯤ, ꯇꯁꯦꯡꯅꯃꯛ ꯀꯥꯔꯨꯟ ꯍꯥꯏꯁꯦ ꯃꯨꯁꯥꯒꯤ ꯀꯧꯝꯒꯤ ꯃꯅꯨꯡꯗꯒꯤꯅꯤ꯫ ꯃꯨꯁꯥꯒꯤ ꯀꯧꯝꯁꯤ ꯕꯅꯤ ꯏꯁꯔꯥꯏꯜꯅꯤꯗꯅ꯫ ꯃꯨꯁꯥꯒꯤ ꯀꯧꯝ ꯕꯅꯤ ꯏꯁꯔꯥꯏꯜ ꯈꯥꯟꯗꯥꯟ ꯁꯥꯒꯩꯒꯤ ꯃꯅꯨꯡꯗꯒꯤꯅꯤ ꯀꯥꯔꯨꯟ ꯍꯥꯏꯔꯤꯕ ꯅꯨꯄꯥ ꯑꯁꯤ꯫ ꯃꯍꯥꯛ ꯌꯥꯝꯅ ꯏꯅꯥꯛ ꯀꯩꯔꯥꯛ ꯈꯨꯜꯂꯤ, ꯃꯥꯟꯗꯥꯔ ꯑꯣꯏ꯫ ꯃꯔꯝ ꯑꯗꯨꯅ ꯃꯍꯥꯛ فبغى عليهم, ꯃꯍꯥꯛꯅ ꯀꯧꯝꯒꯤ ꯃꯤꯑꯣꯏꯁꯤꯡꯗꯨꯒꯤ ꯃꯊꯛꯇ ꯌꯥꯝꯅ ꯑꯆꯥꯎ ꯑꯔꯝ ꯀꯥꯏ, ꯇꯀꯕꯨꯔ ꯇꯧꯏ, ꯒꯨꯔꯨꯔ, ꯅꯥꯄꯜ ꯇꯧꯏ, ꯑꯆꯥꯎ ꯑꯔꯝ ꯌꯥꯝꯅ ꯀꯥꯏ꯫ ꯀꯧꯝꯗ ꯂꯩꯔꯤꯕ ꯃꯥꯒꯤ ꯈꯥꯟꯗꯥꯟꯒꯤ ꯃꯤꯑꯣꯏꯁꯤꯡꯗꯨꯗ ꯃꯍꯥꯛꯅ ꯌꯥꯝꯅ ꯑꯆꯥꯎ ꯑꯔꯝ ꯀꯥꯏꯌꯦꯕ, ꯅꯥꯄꯜ ꯌꯥꯝꯅ ꯇꯧꯋꯦꯕ꯫ ꯑꯃꯁꯨꯡ ꯃꯍꯥꯛ ꯍꯤꯡꯁꯥ ꯇꯧꯕ ꯍꯦꯟꯒꯠꯂꯛꯏ, ꯏꯅꯥꯛ ꯀꯩꯔꯥꯛ ꯈꯨꯟꯕꯗꯒꯤ, ꯃꯥꯟꯗꯥꯔ ꯑꯣꯏꯕꯗꯒꯤ꯫ ꯋꯥꯅ ꯅꯪꯅ ꯐꯤꯔꯥꯎꯟꯒꯤ ꯃꯤꯅꯥꯏ ꯑꯣꯏꯔꯒ ꯂꯩꯔꯝꯕ, ꯐꯤꯔꯥꯎꯟꯒꯤ ꯃꯤꯅꯥꯏ ꯑꯣꯏꯔꯒ ꯂꯩꯔꯝꯕ, ꯅꯤꯡꯊꯧꯒꯤ ꯃꯤꯅꯥꯏ ꯑꯣꯏꯔꯒ ꯂꯩꯔꯝꯕ ꯃꯍꯥꯛꯅ ꯏꯅꯥꯛ ꯀꯩꯔꯥꯛ ꯈꯨꯜꯂꯛꯄ, ꯃꯥꯟꯗꯥꯔ ꯑꯣꯏꯔꯛꯄꯗꯒꯤ ꯃꯤꯉꯣꯟꯗ ꯍꯤꯡꯁꯥ ꯇꯧꯕ ꯍꯧꯔꯛꯏ, ꯂꯩꯀꯥꯏꯗ, ꯈꯨꯟꯗ, ꯀꯧꯝꯗ ꯖꯨꯂꯨꯝ ꯖ꯭ꯌꯥꯗꯇꯤ ꯇꯧꯕ ꯍꯧꯔꯛꯏ, ꯑꯆꯥꯎ ꯑꯔꯝ ꯀꯥꯕ ꯍꯧꯔꯛꯏ, ꯅꯥꯄꯟ ꯇꯧꯕ ꯍꯧꯔꯛꯏ, ꯃꯤ ꯅꯝꯊꯅꯕ ꯍꯣꯠꯅꯕ ꯍꯧꯔꯛꯏ, ꯃꯤ ꯃꯥꯡꯍꯟ ꯇꯥꯛꯍꯟꯅꯕ ꯍꯣꯠꯅꯕ ꯍꯧꯔꯛꯏ꯫ ꯃꯍꯥꯛꯁꯦ ꯖꯥꯠ ꯃꯆꯥ ꯃꯁꯨ ꯑꯣꯏꯅ ꯂꯩꯔꯝꯕꯗꯒꯤ ꯁꯨꯝ ꯆꯥꯎꯈꯠꯂꯛꯄ ꯀꯥꯟꯗ ꯍꯤꯡꯁꯥꯁꯤ ꯁꯨꯝ ꯇꯧꯕ ꯍꯦꯜꯂꯛꯄ꯫ ꯑꯗꯨ ꯀꯥꯔꯨꯟꯁꯤ ꯇꯧꯔꯝꯃꯦꯕ ꯃꯗꯨ꯫ ꯑꯜꯂꯥꯍꯅ ꯃꯍꯥꯛꯉꯣꯟꯗ ꯃꯥꯟ ꯌꯥꯝꯅ ꯄꯤ, ꯃꯥꯟ ꯌꯥꯝꯅ ꯄꯤ, ꯂꯟꯒꯩ ꯄꯨꯀꯩ ꯈꯖꯥꯅꯥ ꯑꯗꯨꯛꯀꯤ ꯃꯇꯤꯛ ꯌꯥꯝꯅ ꯄꯤ꯫ ꯀꯌꯥꯝ ꯌꯥꯝꯅ ꯄꯤꯒꯦ ꯍꯥꯏꯕ ꯀꯥꯟꯗ, ꯇꯥꯔꯤꯈꯀꯤ ꯔꯋꯥꯌꯠꯁꯤꯡꯗ ꯑꯁꯨꯝꯅ ꯂꯥꯛꯏ, ꯀꯥꯔꯨꯟꯒꯤ ꯃꯥꯟ ꯗꯧꯂꯠ ꯊꯝꯐꯝꯁꯦ, ꯃꯥꯟ ꯗꯧꯂꯠ ꯊꯝꯅꯅꯕ ꯃꯍꯥꯛꯀꯤ ꯎꯄꯨꯁꯤꯡꯁꯦ, ꯃꯁꯤꯒꯤ ꯎꯄꯨꯁꯤꯡꯁꯤꯒꯤ ꯆꯥꯕꯤꯁꯤ ꯃꯄꯥꯡꯒꯜ ꯀꯟꯕ ꯃꯤꯑꯣꯏ ꯈꯨꯠꯄꯨ ꯈꯔꯅ, ꯃꯤꯑꯣꯏ ꯖꯃꯥꯠ ꯑꯃꯅ ꯊꯥꯡꯕꯗ ꯋꯥꯏ ꯍꯥꯏꯅ ꯂꯥꯛꯏ꯫ ꯀꯨꯔꯥꯟꯅ ꯍꯥꯏꯔꯤꯃꯤꯀꯣ ꯁꯦ꯫ ꯇꯥꯔꯤꯈꯀꯤ ꯔꯋꯥꯌꯠꯁꯤꯡꯗꯅ ꯀꯔꯤꯅ ꯍꯥꯏꯒꯦ ꯀꯥꯟꯗ, ꯇꯥꯔꯤꯈꯀꯤ ꯔꯋꯥꯌꯠꯁꯤꯡꯗꯅ ꯃꯤꯑꯣꯏ 70ꯅ, ꯃꯤꯑꯣꯏ 70ꯅ ꯊꯥꯡꯕꯗ ꯋꯥꯏ꯫ ꯃꯤꯑꯣꯏ 70ꯅ ꯊꯥꯡꯕꯗ ꯋꯥꯏꯑꯦꯕ꯫ ꯔꯤꯋꯥꯌꯠ ꯑꯃꯗꯅ ꯃꯤꯑꯣꯏ 40ꯅ ꯊꯥꯡꯕꯗ ꯋꯥꯏ ꯍꯥꯏꯅ ꯂꯥꯛꯏ꯫ ꯀꯥꯔꯨꯟꯒꯤ ꯂꯟꯒꯩ ꯄꯨꯒꯩ ꯈꯖꯥꯅꯥꯁꯤ, ꯃꯥꯒꯤ ꯃꯥꯟ ꯊꯝꯃꯤꯕ ꯈꯖꯥꯅꯥꯁꯤꯒꯤ ꯆꯥꯕꯤꯁꯤꯡꯁꯤ, ꯆꯥꯕꯤꯗ ꯐꯥꯎꯕ ꯑꯗꯨꯛ ꯌꯥꯝꯅ ꯋꯥꯔꯕꯅꯦ꯫ ꯃꯤ 70ꯅ ꯊꯥꯡꯕꯗ ꯅꯠꯇ꯭ꯔꯒꯅ ꯃꯤ 40ꯅ ꯊꯥꯡꯕꯗ ꯊꯥꯡꯕ ꯋꯥꯔꯝꯃꯤ꯫ ꯀꯌꯥꯝ ꯌꯥꯝꯅ ꯄꯥꯏꯔꯝꯒꯅꯤ ꯃꯍꯥꯛꯀꯤ ꯂꯟꯒꯩꯁꯦ, ꯄꯨꯀꯩꯁꯦ, ꯁꯅꯥ ꯂꯨꯄꯥꯁꯦ꯫ ꯀꯨꯔꯥꯟꯅꯗꯤ ꯃꯁꯤꯡ ꯄꯟꯗꯦ, 70ꯅꯤ 40ꯅꯦꯅ ꯄꯟꯗꯦ ꯀꯩꯁꯨ꯫ ꯇꯥꯔꯤꯈꯀꯤ ꯔꯋꯥꯌꯠꯁꯤꯡꯗ ꯃꯨꯐꯁꯤꯔꯁꯤꯡꯅ, ꯀꯇꯥꯗꯥꯅ, ꯃꯨꯖꯥꯍꯤꯗꯅ, ꯏꯕꯅꯦ ꯀꯁꯤꯔꯅ, ꯏꯕꯅꯦ ꯖꯔꯤꯔꯅ, ꯑꯁꯤꯒꯨꯝꯕ ꯇꯥꯕꯤꯏꯟꯁꯤꯡ, ꯁꯍꯥꯕꯥꯏ ꯀꯤꯔꯥꯝꯁꯤꯡꯅ, ꯏꯕꯅꯦ ꯑꯕꯥꯁꯅ ꯔꯋꯥꯌꯠ ꯇꯧꯕ, ꯁꯍꯥꯕꯥꯁꯤꯡꯅ ꯔꯋꯥꯌꯠ ꯇꯧꯕ ꯔꯋꯥꯌꯠꯁꯤꯡꯗ ꯑꯗꯨꯃꯥꯏꯅ ꯂꯥꯛꯏ꯫ ꯀꯨꯔꯥꯟꯅꯗꯤ ꯁꯨꯞꯅꯇꯪꯒꯤ "وآتيناهم من الكنوز ما إن مفاتحه لتنوء بالعصبة أولي القوة" ꯍꯥꯏꯕꯅꯤ, ꯁꯨꯔꯦ ꯀꯁꯁꯀꯤ ꯑꯌꯥꯠ 77ꯇ, 76ꯇ꯫ ꯑꯩꯅ ꯄꯤꯈꯤꯕꯅꯤ, ꯑꯜꯂꯥꯍꯅ ꯍꯥꯏꯔꯤꯃꯤ꯫ "وآتيناهم من الكنوز", ꯑꯩꯅ ꯄꯤꯈꯤꯕꯅꯤ ꯀꯥꯔꯨꯟ ꯍꯥꯏꯔꯤꯕ ꯅꯨꯄꯥꯁꯤꯗ ꯂꯟꯒꯩ ꯄꯨꯒꯩ ꯈꯖꯥꯅꯥ ꯃꯌꯥꯝ ꯑꯃ꯫ "ما إن مفاتحه", ꯃꯍꯥꯛꯀꯤ ꯆꯥꯕꯤ ꯑꯁꯦ, ꯂꯟꯒꯩ ꯄꯨꯒꯩ ꯊꯝꯅꯕ ꯆꯥꯕꯤ ꯑꯁꯦ, "لتنوء بالعصبة أولي القوة", ꯃꯄꯥꯡꯒꯜ ꯀꯟꯕ ꯖꯃꯥꯠ ꯑꯃꯅ, ꯃꯤꯑꯣꯏ ꯖꯃꯥꯠ ꯑꯃꯅ ꯊꯥꯡꯒꯠꯂꯒ ꯄꯨꯕꯗꯨ ꯋꯥꯏ꯫ ꯁꯤ ꯀꯨꯔꯥꯟꯅ ꯍꯥꯏ꯫ ꯀꯥꯔꯨꯟꯁꯤꯅ ꯅꯨꯡꯉꯥꯏꯕ ꯏꯅꯥꯛ ꯀꯩꯔꯥꯛ ꯈꯨꯟꯕꯁꯤ ꯑꯗꯨꯛꯀꯤ ꯃꯇꯤꯛ ꯋꯥꯏ꯫ ꯃꯍꯥꯛꯁꯤ ꯏꯅꯥꯛ ꯀꯩꯔꯥꯛ ꯈꯨꯟꯕ ꯍꯦꯜꯂꯛꯄꯗꯒꯤ ꯇꯀꯕꯨꯔ ꯇꯧꯕ ꯍꯦꯟꯖꯤꯜꯂꯛꯑꯦ, ꯖꯨꯂꯨꯝ ꯇꯧꯕ ꯍꯦꯜꯂꯛꯑꯦ, ꯀꯧꯝꯗ, ꯀꯧꯝꯒꯤ ꯃꯤꯑꯣꯏꯁꯤꯡꯗ ꯑꯋꯥꯕ ꯑꯣꯠꯄ ꯅꯩꯕ ꯍꯧꯔꯛꯑꯦ, ꯍꯤꯡꯁꯥ ꯇꯧꯕ ꯍꯧꯔꯛꯑꯦ꯫ ꯑꯋꯥꯕ ꯇꯥꯔꯕ ꯈꯨꯟꯒꯤ ꯂꯩꯀꯥꯏꯒꯤ ꯀꯧꯝꯒꯤ ꯃꯤꯑꯣꯏꯁꯤꯡ, ꯕꯅꯤ ꯏꯁꯔꯥꯌꯦꯜꯒꯤ ꯑꯋꯥꯕ ꯇꯥꯔꯕ ꯃꯤꯑꯣꯏꯁꯤꯡꯗ ꯃꯇꯦꯡ ꯄꯥꯡꯕꯒꯤ ꯃꯍꯨꯠꯇ ꯍꯦꯟꯅ ꯍꯦꯟꯅ ꯑꯆꯥꯎ ꯑꯔꯝ ꯀꯥꯕ ꯍꯦꯟꯒꯠꯂꯛꯑꯦ ꯅꯣꯡꯃ ꯅꯣꯡꯃꯒꯤ꯫ ꯀꯧꯝꯒꯤ ꯃꯤꯑꯣꯏꯁꯤꯡꯅ ꯃꯉꯣꯟꯗ ꯍꯥꯏ, ꯅꯁꯤꯍꯠ ꯇꯧꯏ, "ꯑꯩ ꯀꯥꯔꯨꯟ, ꯅꯪꯁꯤ ꯂꯩꯔꯝꯗꯕ ꯃꯤꯁꯛꯅꯤ, ꯅꯪ ꯐꯤꯔꯥꯎꯟꯒꯤ ꯃꯤꯅꯥꯏ ꯑꯣꯏꯔꯝꯕꯅꯤ ꯅꯪ꯫ ꯍꯧꯖꯤꯛ ꯑꯜꯂꯥꯍꯅ ꯅꯪ ꯃꯄꯥ ꯆꯨꯝꯍꯟꯗꯨꯅ ꯅꯪꯅ ꯍꯣꯠꯅꯖꯕ ꯇꯧꯖꯔꯨꯕꯗꯨ ꯃꯄꯥ ꯆꯨꯝꯕꯗꯒꯤ ꯅꯪ ꯑꯜꯂꯥꯍꯅ ꯃꯔꯥꯡ ꯀꯥꯏꯅ ꯄꯤꯔꯦ꯫ ꯅꯪ ꯇꯀꯕꯨꯔ ꯇꯧꯒꯅꯨ" ꯍꯥꯏꯅ ꯀꯧꯝꯒꯤ ꯃꯤꯑꯣꯏꯁꯤꯡꯅ ꯍꯥꯏ꯫ ꯀꯧꯝꯒꯤ ꯃꯤꯑꯣꯏꯁꯤꯡꯅ ꯀꯥꯔꯨꯟꯗ ꯍꯥꯏꯕ ꯋꯥꯐꯝꯗꯨꯁꯨ ꯀꯨꯔꯥꯟꯅ ꯑꯁꯨꯝꯅ ꯄꯜꯂꯤ, "إذ قال له قومه لا تفرح إن الله لا يحب الفرحين"꯫ ꯀꯧꯝꯒꯤ ꯃꯤꯑꯣꯏꯁꯤꯡꯅ ꯀꯥꯔꯨꯟꯗ ꯍꯥꯏ, "ꯑꯦ ꯀꯥꯔꯨꯟ, لا تفرح, ꯅꯪ ꯃꯥꯟꯗꯥꯔ ꯑꯣꯏꯔꯦ ꯍꯥꯏꯅ ꯏꯅꯥꯛ ꯀꯩꯔꯥꯛ ꯈꯨꯜꯂꯦ ꯍꯥꯏꯗꯨꯅꯅꯦ, ꯅꯪ ꯅꯥꯄꯟ ꯇꯧꯒꯅꯨ, ꯑꯆꯥꯎ ꯑꯔꯝ ꯀꯥꯒꯅꯨꯅꯦ꯫ إن الله لا يحب الفرحين, ꯑꯜꯂꯥꯍꯗꯤ ꯅꯥꯄꯟ ꯇꯧꯕ, ꯑꯆꯥꯎ ꯑꯔꯝ ꯀꯥꯕ ꯃꯤꯁꯦ ꯑꯜꯂꯥꯍ ꯅꯨꯡꯁꯤꯗꯕꯅꯤ, ꯑꯜꯂꯥꯍ ꯄꯥꯝꯗꯕꯅꯤ, ꯇꯧꯒꯅꯨ" ꯍꯥꯏꯅ ꯀꯧꯝꯒꯤ ꯃꯤꯅ ꯃꯉꯣꯟꯗ ꯅꯁꯤꯍꯠ ꯇꯧꯔꯤꯃꯤꯀꯣ, ꯀꯥꯔꯨꯟꯗ, ꯂꯩꯀꯥꯏꯒꯤ ꯈꯨꯟꯒꯤ ꯃꯤꯁꯤꯡꯗꯨꯅ꯫ ꯀꯧꯝꯒꯤ ꯃꯤꯁꯤꯡꯅ ꯃꯉꯣꯟꯗ ꯁꯝꯖꯥꯏ꯫ ꯀꯔꯤꯅ? "وابتغ فيما آتاك الله الدار الآخرة ولا تنس نصيبك من الدنيا، أحسن كما أحسن الله إليك." ꯀꯧꯝꯒꯤ ꯃꯤꯁꯤꯡꯅ ꯍꯥꯏ ꯃꯉꯣꯟꯗ, ꯑꯜꯂꯥꯍꯅ ꯅꯉꯣꯟꯗ ꯄꯤꯔꯤꯕ ꯅꯤꯌꯥꯃꯠ, ꯔꯣꯖꯤ ꯔꯤꯖꯛ ꯃꯔꯥꯡ ꯀꯥꯏꯍꯜꯂꯤꯕ, ꯅꯪꯕꯨ ꯆꯥꯕ ꯁꯦꯠꯄ ꯋꯥꯠꯍꯟꯗꯗꯨꯅ ꯃꯥꯟꯗꯥꯔ ꯑꯣꯏꯍꯜꯂꯤꯕꯁꯦ, ꯃꯁꯤ ꯑꯣꯏꯍꯜꯂꯤꯕꯁꯤꯗ ꯅꯪ ꯑꯥꯈꯤꯔꯠꯀꯤ ꯁꯋꯥꯕ ꯈꯔ ꯇꯥꯟꯁꯤꯜꯍꯧ, ꯑꯥꯈꯤꯔꯠꯀꯤ ꯅꯦꯀꯤ ꯈꯔ, ꯑꯐꯕ ꯈꯔ ꯇꯧꯍꯧꯅꯦ ꯅꯍꯥꯛ꯫ "ولا تنس نصيبك من الدنيا", ꯗꯨꯅꯤꯌꯥꯗ ꯅꯪꯒꯤ ꯁꯔꯨꯛ ꯑꯜꯂꯥꯍꯅ ꯄꯤꯔꯤꯕꯁꯦ ꯅꯪ ꯀꯥꯎꯊꯣꯛꯀꯅꯨꯅꯦ, ꯅꯪ ꯀꯥꯎꯊꯣꯛꯀꯅꯨ꯫ ꯅꯪꯒꯤ ꯁꯔꯨꯛ ꯑꯜꯂꯥꯍꯅ ꯄꯤꯔꯤꯕꯁꯦ ꯅꯪ ꯀꯥꯎꯊꯣꯛꯀꯅꯨ, ꯅꯪ ꯃꯤꯔꯥꯏꯕ ꯇꯧꯒꯅꯨ, ꯊꯧꯁꯥꯗꯕ ꯇꯧꯒꯅꯨ, ꯋꯥꯑꯣꯏꯗꯕ ꯇꯧꯒꯅꯨ꯫ ꯃꯥꯟꯗꯥꯔ ꯑꯣꯏꯕꯒꯤ ꯅꯤꯁꯥꯅ, ꯏꯅꯥꯛ ꯀꯩꯔꯥꯛ ꯈꯨꯟꯕꯒꯤ ꯅꯤꯁꯥ ꯄꯥꯟꯈꯤꯗꯅ, ꯅꯪ ꯖꯣꯁꯇ ꯂꯥꯛꯈꯤꯗꯅ, ꯅꯪ ꯑꯃ ꯐꯥꯎꯕ ꯎꯗ꯭ꯔꯦ, ꯅꯪ ꯑꯐ ꯐꯠꯇꯕ ꯃꯁꯛ ꯈꯪꯉꯛꯇ꯭ꯔꯦ, ꯑꯆꯨꯝ ꯑꯔꯥꯟ ꯊꯤꯔꯛꯇ꯭ꯔꯦ ꯅꯪ꯫ ꯅꯪ ꯀꯥꯎꯔꯕ꯭ꯔꯥ ꯅꯪ? "ولا تنس نصيبك من الدنيا", ꯅꯪꯒꯤ ꯁꯔꯨꯛ ꯑꯜꯂꯥꯍꯅ ꯗꯨꯅꯤꯌꯥꯗ ꯄꯤꯔꯤꯕꯁꯦ ꯅꯪ ꯀꯥꯎꯊꯣꯛꯑꯕ꯭ꯔꯥ? ꯅꯪ ꯂꯥꯟꯅ ꯁꯤꯖꯤꯟꯅꯒꯦ ꯈꯜꯂꯕ꯭ꯔꯥ? ꯇꯧꯒꯅꯨ, ꯀꯥꯔꯨꯟ ꯍꯥꯏ꯫ ꯀꯧꯝꯒꯤ ꯃꯤꯅꯅꯤꯀꯣ ꯃꯉꯣꯟꯗ ꯁꯝꯖꯥꯏꯔꯤꯁꯦ, ꯇꯥꯛꯏꯁꯦ꯫ "أحسن", ꯅꯪ ꯃꯤꯌꯥꯝꯗ ꯑꯦꯍꯁꯥꯟ ꯈꯔ ꯈꯔ ꯇꯧꯕꯤꯌꯨꯅꯦ꯫ ꯅꯪꯒꯤ ꯕꯅꯤ ꯏꯁꯔꯥꯏꯜ ꯀꯧꯝꯁꯦ ꯂꯥꯏꯔꯕ ꯑꯋꯥꯕ ꯃꯌꯥꯝ ꯑꯃ ꯌꯥꯎꯔꯤꯕꯅꯤ꯫ ꯅꯪꯒꯤ ꯅꯄꯥ ꯅꯆꯥ ꯅꯆꯤꯟ ꯅꯅꯥꯎ ꯃꯌꯥꯝ ꯑꯃ ꯌꯥꯎꯔꯤꯕꯅꯤ꯫ ꯅꯪꯒꯤ ꯁꯥꯒꯩꯒꯤ ꯃꯈꯣꯏꯁꯤꯗ ꯅꯪ ꯑꯦꯍꯁꯥꯟ ꯇꯧꯕꯤꯌꯨ, ꯃꯇꯦꯡ ꯄꯥꯡꯕꯤꯌꯨꯅꯦ꯫ "كما أحسن الله إليك", ꯖꯩꯁꯦ ꯀꯦ ꯈꯨꯗꯝ ꯑꯣꯏꯅ ꯑꯜꯂꯥꯍꯅ ꯅꯪꯉꯣꯟꯗ ꯑꯦꯍꯁꯥꯟ ꯇꯧꯕꯤꯔꯒ ꯃꯔꯥꯡ ꯀꯥꯏꯍꯜꯂꯤꯕ ꯁꯨꯃꯥꯏꯅ ꯅꯪꯁꯨ ꯑꯇꯣꯞꯄꯗ ꯑꯦꯍꯁꯥꯟ ꯇꯧꯐꯝ ꯊꯣꯛꯏ, ꯇꯧ ꯍꯥꯏꯅ ꯍꯥꯏꯔꯨꯕ, ꯍꯥꯏꯌꯦꯕ꯫ ꯑꯁꯤꯗ ꯅꯠꯇꯅ ꯃꯈꯥ ꯇꯥꯅ ꯀꯧꯝꯒꯤ ꯃꯤꯑꯣꯏꯁꯤꯡꯅ ꯃꯉꯣꯟꯗ ꯍꯥꯏ, ꯀꯔꯤꯅ? "ꯖꯃꯤꯟꯗ ꯅꯪ ꯐꯤꯇꯅꯥ ꯐꯁꯥꯗ ꯌꯥꯝꯅ ꯁꯟꯗꯣꯛꯀꯅꯨ, ꯈꯠꯅ ꯆꯩꯅꯍꯟꯒꯅꯨ, ꯏꯃꯨ ꯅꯥꯏꯃꯨ ꯇꯥꯟꯍꯟꯒꯅꯨ꯫ ꯅꯪ ꯑꯜꯂꯥꯍꯗꯤ ꯐꯤꯠꯅꯥ ꯐꯁꯥꯗ ꯁꯟꯗꯣꯛꯄ ꯃꯤꯁꯤ ꯄꯥꯝꯗꯕꯅꯤ꯫ ꯍꯦꯟꯅ ꯃꯉꯣꯟꯗ ꯀꯧꯝꯒꯤ ꯃꯤꯅ ꯍꯥꯏ, "ولا تبغ الفساد في الأرض إن الله لا يحب المفسدين"꯫ ꯖꯃꯤꯟꯗ ꯐꯤꯠꯅꯥ ꯐꯁꯥꯗ ꯁꯟꯗꯣꯛꯀꯅꯨ ꯀꯥꯔꯨꯟ ꯅꯪ꯫ ꯑꯜꯂꯥꯍ ꯐꯤꯠꯅꯥ ꯐꯁꯥꯗ ꯁꯟꯗꯣꯛꯄ ꯃꯤꯕꯨ ꯁꯨꯛꯅꯨꯡ ꯅꯨꯡꯁꯤꯗꯦ, ꯁꯨꯛꯄꯥꯝ ꯄꯥꯝꯗꯦ꯫ ꯁꯨꯃꯥꯏꯅ ꯃꯌꯥꯝꯁꯤꯅ ꯃꯉꯣꯟꯗ ꯍꯥꯏꯕꯁꯤꯗ ꯌꯥꯗꯦ ꯃꯍꯥꯛ꯫ ꯃꯨꯁꯥ ꯑꯂꯩꯍꯤ ꯁꯂꯥꯇꯨ ꯋꯁꯁꯂꯥꯝꯅꯁꯨ ꯍꯥꯏ ꯃꯍꯥꯛꯉꯣꯟꯗ, "ꯑꯦ ꯀꯥꯔꯨꯟ, ꯑꯜꯂꯥꯍꯅ ꯅꯪꯉꯣꯟꯗ ꯅꯤꯌꯥꯃꯠ ꯃꯔꯥꯡ ꯀꯥꯏꯅ ꯄꯤꯔꯦ, ꯅꯪꯅ ꯇꯧꯔꯨꯕ ꯈꯨꯗꯤꯡꯃꯛ ꯃꯄꯥ ꯆꯨꯝꯍꯜꯂꯦ, ꯍꯣꯠꯅꯖꯔꯨꯕ ꯈꯨꯗꯤꯡꯃꯛꯇ ꯑꯜꯂꯥꯍꯅ ꯀꯥꯟꯅꯕ ꯄꯤꯔꯦ, ꯅꯪꯅ ꯇꯧꯔꯨ ꯇꯧꯔꯨꯕ, ꯍꯣꯠꯅꯖꯔꯨꯕ ꯈꯨꯗꯤꯡꯃꯛꯇ ꯑꯜꯂꯥꯍꯅ ꯅꯪꯒꯤ ꯊꯣꯡ ꯍꯥꯡꯗꯣꯛꯄꯤꯔꯦ, ꯅꯤꯌꯥꯃꯠꯀꯤ, ꯔꯤꯖꯛꯀꯤ ꯊꯣꯡ ꯍꯥꯡꯗꯣꯛꯄꯤꯗꯅ ꯅꯪ ꯅꯣꯡꯃ ꯅꯣꯡꯃꯒꯤ ꯁꯨꯝ ꯄꯩꯁꯥ ꯄꯥꯏꯈꯠꯂꯛꯑꯦ, ꯏꯅꯥꯛ ꯈꯨꯜꯂꯛꯑꯦ, ꯆꯥꯕ ꯁꯦꯠꯄ ꯋꯥꯠꯂꯛꯇ꯭ꯔꯦ, ꯃꯔꯥꯡ ꯀꯥꯏꯔꯛꯑꯦ, ꯅꯪ ꯈꯖꯤꯛꯇꯪꯗꯤ ꯖꯀꯥꯠ ꯄꯤꯊꯣꯛꯎꯅꯦꯅ" ꯑꯜꯂꯥꯍꯒꯤ ꯅꯕꯤ ꯍꯖꯔꯠ ꯃꯨꯁꯥ ꯑꯂꯥ ꯅꯕꯤꯌꯅꯥ ꯑꯂꯩꯍꯤ ꯁꯂꯥꯇꯨ ꯋꯁꯁꯂꯥꯝꯅ ꯍꯥꯏ꯫ ꯃꯍꯥꯛꯀꯤ ꯆꯆꯥꯖꯥꯠ ꯚꯥꯏꯅꯤ, ꯃꯆꯤꯟ ꯃꯅꯥꯎꯅꯤ, ꯃꯄꯥ ꯃꯄꯥ ꯄꯣꯛꯃꯤꯟꯅꯕ꯫ ꯑꯗꯨ ꯍꯥꯏ, ꯃꯨꯁꯥꯅ ꯍꯥꯏꯕ ꯀꯥꯟꯗ, "ꯑꯦ ꯃꯨꯁꯥ, ꯑꯩꯒꯤ ꯃꯥꯟ ꯗꯧꯂꯠ ꯂꯩꯕ, ꯑꯩꯒꯤ ꯏꯅꯥꯛ ꯈꯨꯟꯕ, ꯑꯩꯒꯤ ꯋꯥꯠꯇ ꯄꯥꯗꯕꯁꯤꯒ ꯌꯇꯤꯝ ꯃꯤꯁꯀꯤꯟꯗ ꯄꯤꯊꯣꯛꯄꯒ ꯀꯔꯤ ꯃꯔꯤ ꯂꯩꯅꯩ?" ꯑꯁꯨꯃꯥꯏꯅ ꯍꯥꯏ ꯃꯍꯥꯛꯅ꯫ "ꯑꯩ ꯄꯤꯔꯣꯏ, ꯑꯩꯅ ꯋꯥꯅ ꯁꯨꯔꯒ ꯇꯥꯜꯂꯒ ꯐꯪꯖꯕꯅꯤ, ꯄꯤꯊꯣꯛꯑꯣꯏ" ꯁꯤꯅꯤ꯫ ꯃꯥꯅ ꯃꯁꯥꯅ ꯍꯥꯏ, ꯀꯨꯔꯥꯟ ꯄꯥꯛꯇ ꯑꯜꯂꯥꯍꯅ ꯖꯤꯀꯔ ꯇꯧꯔꯤ, ꯕꯌꯥꯟ ꯇꯧꯔꯤ, ꯀꯥꯔꯨꯟ ꯃꯁꯥꯅ ꯍꯥꯏꯈꯤꯕꯗꯨ, "قال إنما أوتيته على علم عندي"꯫ ꯑꯩꯅ ꯐꯪꯖꯔꯤꯕꯁꯤꯗꯤ ꯑꯩꯒꯤ ꯍꯣꯠꯅꯖꯃꯟꯅꯦ, ꯑꯩꯒꯤ ꯏꯍꯩ, ꯑꯩꯒꯤ ꯂꯧꯁꯤꯡ ꯒ꯭ꯌꯥꯟ, ꯑꯩꯒꯤ ꯍꯩꯊꯣꯏ ꯁꯤꯡꯊꯣꯏꯕ, ꯑꯩꯒꯤ ꯄꯥꯡꯒꯜ ꯁꯛꯇꯤ, ꯑꯩꯒꯤ ꯍꯨꯅꯔꯗꯣ, ꯑꯩꯒꯤ ꯏꯜꯃ ꯑꯀꯜ ꯅꯣꯂꯦꯖꯗꯣ, ꯑꯗꯨꯒꯤꯅ ꯃꯦꯍꯅꯠꯇꯨꯅ ꯃꯔꯝ ꯑꯣꯏꯔꯒ ꯐꯪꯖꯕꯅꯤ, ꯀꯅꯥꯝꯅ ꯄꯤꯔꯛꯄꯁꯨ ꯅꯠꯇꯦ, ꯑꯜꯂꯥꯍꯅ ꯄꯤꯔꯛꯄꯁꯨ ꯅꯠꯇꯦ꯫ ꯁꯤ ꯀꯥꯔꯨꯟꯅ ꯈꯨꯝꯃꯤꯃꯤꯁꯤ꯫ ꯑꯩꯒꯤ ꯍꯩꯊꯣꯏ ꯁꯤꯡꯊꯣꯏꯕꯅ ꯃꯔꯝ ꯑꯣꯏꯔꯒ ꯍꯣꯠꯅꯖꯕꯒꯤ ꯃꯍꯩ, ꯑꯩꯒꯤ ꯂꯧꯁꯤꯡ ꯒ꯭ꯌꯥꯟꯅ ꯀꯃꯥꯏꯅ ꯁꯦꯟ ꯄꯥꯏꯒꯅꯤ, ꯀꯃꯥꯏꯅ ꯑꯩ ꯄꯩꯁꯥ ꯄꯥꯏꯒꯅꯤ, ꯀꯃꯥꯏꯅ ꯍꯣꯠꯅꯔꯒ ꯑꯩ ꯏꯅꯥꯛ ꯈꯨꯟꯒꯅꯤ, ꯀꯃꯥꯏꯅ ꯇꯥꯜꯂꯒꯅ ꯑꯩꯁꯤ ꯆꯥꯕ ꯁꯦꯠꯄ ꯋꯥꯠꯇꯕ ꯃꯤ ꯑꯣꯏꯒꯗꯕꯅꯣ ꯁꯤ ꯑꯩꯒꯤ ꯀꯣꯛꯁꯤꯅ, ꯑꯀꯜꯁꯤꯅ ꯈꯟꯊꯔꯒ, ꯑꯩꯒꯤ ꯂꯧꯁꯤꯡ ꯒ꯭ꯌꯥꯟꯅ, ꯑꯩꯒꯤ ꯄꯥꯡꯒꯜꯅ, ꯃꯦꯍꯅꯠꯅ ꯏꯅꯥꯛ ꯀꯩꯔꯥꯛ ꯈꯨꯟꯖꯕꯅꯤ, ꯃꯔꯥꯡ ꯀꯥꯏꯖꯕꯅꯤ, ꯑꯜꯂꯥꯍꯅ ꯄꯤꯔꯛꯄ ꯅꯠꯇꯦꯅ ꯍꯥꯏꯌꯦꯕ ꯃꯥꯏ ꯃꯆꯤꯟꯗꯒꯤ꯫ ꯄꯩꯁꯥ ꯄꯥꯏꯅꯤꯡꯉꯥꯏꯒꯤꯗꯃꯛꯇ ꯍꯔꯥꯝꯒꯤ ꯂꯝꯕꯤ ꯊꯤꯔꯒ, ꯑꯜꯂꯥꯍꯅ ꯌꯥꯗꯕ ꯂꯝꯕꯤ ꯃꯌꯥꯝ ꯑꯃ ꯊꯤꯔꯒ ꯑꯩꯈꯣꯏꯁꯤꯁꯨ ꯍꯣꯠꯅꯔꯤꯗꯅ, ꯄꯩꯁꯥ ꯄꯥꯏꯅꯤꯡꯉꯥꯏꯒꯤꯅꯦꯅ꯫ ꯁꯣꯔꯠ ꯇꯥꯏꯝꯗ ꯄꯩꯁꯥ ꯄꯥꯏꯅꯤꯡꯕ, ꯗꯨꯝ ꯗꯀꯥꯇꯤ ꯃꯌꯥꯝ ꯑꯃ ꯂꯩꯗꯅ, ꯑꯁꯨꯃꯥꯏꯅ ꯀꯥꯔꯨꯟꯁꯨ ꯑꯁꯨꯃꯥꯏꯅ ꯍꯥꯏꯌꯦꯕ, "ꯑꯩꯅ ꯍꯣꯠꯅꯖꯔꯒ ꯅꯨꯡꯉꯥꯏꯕꯅꯦꯅ"꯫ ꯄꯩꯁꯥ ꯄꯥꯏꯅꯤꯡꯉꯥꯏ ꯂꯝꯕꯤꯁꯤ ꯃꯥꯅ ꯃꯁꯥꯒꯤ ꯑꯀꯜ ꯂꯧꯁꯤꯡꯅꯅꯤ, ꯃꯁꯥꯒꯤ ꯃꯄꯥꯡꯒꯜꯅꯅꯦꯅ ꯈꯟꯈ꯭ꯔꯦꯕ ꯀꯥꯔꯨꯟꯅ꯫ ꯃꯥꯒꯤ ꯃꯍꯥꯔꯠ ꯍꯩꯊꯣꯏ ꯁꯤꯡꯊꯣꯏꯕꯅꯅꯤ, ꯑꯩꯒꯤ ꯀꯥꯕꯤꯂꯤꯌꯠ ꯃꯇꯤꯛ ꯆꯥꯕꯗꯨꯅꯅꯦꯅ ꯈꯜꯂꯦꯕ꯫ ꯑꯗꯨꯃꯥꯏꯅ ꯌꯥꯗꯦ꯫ ꯌꯥꯗꯕꯗꯒꯤ ꯑꯜꯂꯥꯍꯒꯤ ꯅꯕꯤ ꯃꯨꯁꯥ ꯑꯂꯩꯍꯤ ꯁꯂꯥꯇꯨ ꯋꯁꯁꯂꯥꯝꯅ ꯍꯥꯏ ꯃꯉꯣꯟꯗ, ꯀꯔꯤꯅ ꯍꯥꯏꯒꯦ ꯀꯥꯟ, "ꯐꯔꯦ ꯑꯗꯨꯗꯤ ꯅꯪꯅꯅꯦ 100 ꯊꯣꯛꯄꯒꯤ 1000ꯗ ꯅꯪ 20 ꯄꯤꯕ ꯉꯝꯗ꯭ꯔꯦ, 40 ꯄꯤꯕ ꯉꯝꯗ꯭ꯔꯦ, 50 ꯄꯤꯕ ꯉꯝꯗ꯭ꯔꯦ ꯅꯪ 1000ꯗ꯫ ꯅꯪꯒꯤ 1000 ꯂꯩꯖꯕꯗꯅꯦ ꯂꯨꯄꯥ 50 ꯄꯤꯕ ꯉꯝꯗ꯭ꯔꯦꯕ ꯅꯪ, 40 ꯄꯤꯕ, 30 ꯄꯤꯕ, 20 ꯄꯤꯕ ꯉꯝꯗ꯭ꯔꯦꯕ꯫ ꯑꯗꯨ ꯑꯣꯏꯇꯥꯔꯒꯗꯤ ꯁꯨꯃꯥꯏꯅ ꯇꯧꯔꯁꯤ, ꯂꯨꯄꯥ 1000 ꯂꯩꯕꯗꯅꯦ ꯅꯪ ꯂꯨꯄꯥ 1ꯈꯛꯇꯪ ꯈꯥꯏꯗꯣꯛꯑꯣ ꯑꯜꯂꯥꯍꯒꯤ ꯂꯝꯕꯤꯗ꯫ ꯂꯨꯄꯥ 1ꯈꯛꯇꯪ ꯈꯥꯏꯗꯣꯛꯑꯣ" ꯍꯥꯏꯌꯦꯕ꯫ 1000ꯗ ꯂꯨꯄꯥ 1ꯃꯝ ꯄꯤꯊꯣꯛꯄ ꯑꯜꯂꯥꯍꯒꯤ ꯂꯝꯕꯤꯗ, ꯑꯗꯨꯒꯤ ꯍꯤꯁꯥꯕꯇꯨ ꯍꯣꯠꯇꯣꯛꯄ ꯀꯥꯟꯗꯁꯨ ꯑꯉꯛꯄ ꯐꯪꯅ ꯌꯥꯝꯈ꯭ꯔꯦꯕ ꯄꯩꯁꯥꯁꯦ꯫ ꯌꯥꯝꯃꯟꯈꯤꯕꯁꯤꯗ ꯃꯥꯁꯤꯅ ꯄꯥꯈꯠꯂꯛꯇꯅ, "ꯏꯁ, 1000ꯗ ꯂꯨꯄꯥ ꯂꯨꯄꯥ ꯍꯣꯠꯄꯗ ꯐꯥꯎꯕ ꯑꯩꯅ ꯄꯤꯊꯣꯛꯀꯗꯧꯔꯤꯁꯤ ꯐꯅꯌꯥꯝꯅ ꯆꯠꯈꯤꯗꯧꯔꯦ, ꯑꯩ ꯉꯝꯃꯔꯣꯏ ꯄꯤꯕ, ꯑꯩ ꯖꯀꯥꯠ ꯄꯤꯕ ꯉꯝꯃꯔꯣꯏ, ꯄꯤꯔꯣꯏ" ꯁꯤꯅꯤ ꯃꯥꯅ ꯍꯥꯏꯔꯤꯁꯤ꯫ ꯖꯀꯥꯠꯁꯤ ꯄꯤꯕ ꯀꯥꯟꯗ ꯀꯔꯤ ꯀꯥꯟꯅ ꯐꯪꯗꯣꯔꯤꯕ ꯃꯨꯁꯥ? ꯃꯨꯁꯥꯗ ꯃꯥꯅ ꯍꯪꯉꯤ ꯃꯤ ꯀꯥꯔꯨꯟꯅ꯫ ꯑꯗ ꯃꯨꯁꯥꯅ ꯍꯥꯏ, "ꯑꯜꯂꯥꯍꯅ ꯖꯟꯅꯠꯇ ꯅꯪꯒꯤ ꯌꯨꯝ ꯁꯥꯕꯤꯒꯅꯤ, ꯖꯟꯅꯠꯇ ꯅꯪꯒꯤ ꯌꯨꯝ ꯁꯥꯕꯤꯒꯅꯤ, ꯖꯟꯅꯠꯇ ꯅꯪꯒꯤ ꯅꯦꯀꯤ ꯃꯌꯥꯝ ꯂꯩꯔꯝꯒꯅꯤ" ꯍꯥꯏꯅ ꯍꯥꯏ꯫ "ꯑꯩ ꯖꯟꯅꯠꯀꯤ ꯌꯨꯝ ꯄꯥꯝꯗꯦ, ꯌꯨꯝ ꯐꯪꯉꯒ ꯑꯩ ꯀꯩꯗꯧꯗꯣꯔꯤꯕ ꯖꯟꯅꯠꯇ? ꯅꯦꯀꯤ ꯐꯪꯉꯒ ꯀꯩꯗꯧꯗꯣꯔꯤꯕ ꯖꯟꯅꯠꯇ? ꯑꯩ ꯖꯟꯅꯠꯀꯤ ꯅꯦꯀꯤ ꯄꯥꯝꯗꯦ, ꯑꯩ ꯖꯟꯅꯠ ꯄꯥꯝꯗ꯭ꯔꯦ" ꯁꯤꯅꯤ ꯃꯥꯅ ꯍꯥꯏꯔꯤꯁꯤ꯫ "ꯗꯨꯅꯤꯌꯥ ꯈꯛꯇ ꯄꯥꯝꯃꯤ, ꯑꯩ ꯑꯥꯈꯤꯔꯠ ꯄꯥꯝꯗ꯭ꯔꯦ" ꯁꯤꯅꯤ꯫ ꯗꯨꯅꯤꯌꯥꯒꯤ ꯑꯔꯪ ꯕꯔꯪꯁꯤꯗꯤ ꯃꯇꯝ ꯈꯔꯒꯤꯅꯤ, ꯑꯩꯅ ꯍꯤꯡꯉꯤ ꯐꯥꯎꯇꯒꯤꯅꯤ꯫ ꯑꯩꯅ ꯄꯩꯖꯜꯂꯝꯃꯤꯕ ꯁꯥꯔꯝꯃꯤꯕ ꯑꯔꯪ ꯕꯔꯪ ꯙꯪ ꯃꯌꯥꯝꯁꯤꯗꯤ, ꯐꯖꯕ ꯂꯩꯇꯦꯡ ꯃꯌꯥꯝꯁꯤꯗꯤ ꯑꯩꯒꯤ ꯅꯤꯡꯁꯥ ꯁꯣꯔ ꯊꯤꯡꯈꯤꯕ ꯀꯥꯟꯗ ꯂꯣꯏꯔꯦ꯫ ꯂꯦꯡꯗꯕ ꯑꯃꯜ ꯏꯕꯥꯗꯠꯇꯨꯅꯤ ꯑꯩꯅ ꯄꯨꯒꯗꯧꯔꯤꯁꯤꯗꯤ, ꯑꯥꯒꯤ ꯃꯥꯜꯁꯤꯗꯤ ꯑꯃꯜꯗꯨꯅꯤ꯫ ꯁꯤ ꯃꯥ ꯀꯥꯎꯊꯣꯛꯈ꯭ꯔꯦꯕ, ꯃꯥꯅ ꯄꯥꯝꯗ꯭ꯔꯦꯅ ꯍꯥꯏ꯫ ꯃꯨꯁꯥ ꯑꯂꯩꯍꯤ ꯁꯂꯥꯇꯨ ꯋꯁꯁꯂꯥꯝꯗꯤ ꯑꯜꯂꯥꯍꯒꯤ ꯅꯕꯤꯅꯤꯅ ꯍꯟꯖꯤꯟ ꯍꯟꯖꯤꯟ ꯃꯉꯣꯟꯗ ꯑꯐꯕ ꯇꯧꯅꯤꯡꯉꯥꯏꯒꯤ ꯍꯥꯏ, ꯑꯐꯕ ꯇꯧꯅꯤꯡꯉꯥꯏꯒꯤ ꯍꯥꯏ꯫ "ꯅꯪ ꯐꯠꯇꯕ ꯇꯧꯔꯦ, ꯇꯧꯒꯅꯨ, ꯑꯐꯕ ꯇꯧ꯫ ꯅꯪꯒꯤ ꯃꯥꯟ ꯗꯧꯂꯠꯁꯤ ꯃꯥꯡꯈ꯭ꯔꯅꯤ, ꯑꯜꯂꯥꯍꯒꯤ ꯑꯖꯥꯕ ꯂꯥꯛꯀꯅꯤ, ꯇꯧꯒꯅꯨ, ꯇꯧꯒꯅꯨ" ꯍꯥꯏꯕꯁꯤꯗ ꯃꯥꯁꯤ ꯁꯥꯎꯅꯤꯡꯈꯤꯗꯅ, "ꯑꯩꯅ ꯅꯨꯡꯉꯥꯏꯔꯒ ꯅꯪ ꯑꯩꯉꯣꯟꯗ ꯌꯦꯡꯁꯤꯜꯂꯦꯕ ꯅꯪ꯫ ꯅꯪ ꯑꯩꯉꯣꯟꯗ ꯌꯦꯡꯁꯤꯜꯂꯦ, ꯑꯩꯉꯣꯟꯗꯒꯤ ꯈꯥꯏꯗꯣꯛꯑꯒ ꯄꯤꯊꯣꯛꯈ꯭ꯔꯒ ꯑꯩ ꯃꯌꯦꯡ ꯇꯥꯕꯁꯦ ꯅꯪ ꯄꯥꯝꯃꯦꯕ꯫ ꯅꯈꯣꯏꯗꯗꯤ ꯄꯤꯗ꯭ꯔꯃꯤꯅ ꯑꯩꯉꯣꯟꯗꯇ ꯄꯤꯔꯃꯤꯅ, ꯅꯈꯣꯏꯗꯤ ꯅꯨꯡꯉꯥꯏꯇ꯭ꯔꯃꯤꯅ ꯑꯩ ꯈꯛꯇ ꯅꯨꯡꯉꯥꯏꯔꯃꯤꯅ, ꯑꯩꯉꯣꯟꯗꯒꯤ ꯂꯧꯊꯣꯛꯅꯤꯡꯗꯅ ꯄꯤꯈꯣ, ꯄꯤꯈꯣ, ꯍꯦꯛꯇ ꯈꯥꯏꯗꯣꯛꯑꯣ, ꯍꯦꯛꯇ ꯂꯩꯈ꯭ꯔꯦ꯫ ꯁꯨꯛꯄꯤ ꯄꯤꯔꯔꯣꯏ ꯅꯪꯅ ꯍꯥꯏꯔꯁꯨ꯫ ꯑꯜꯂꯥꯍꯒꯤ ꯅꯕꯤꯗꯁꯨ ꯁꯨꯃꯥꯏꯅ ꯍꯥꯏꯔꯦ꯫ ꯀꯧꯝꯒꯤ ꯃꯤꯑꯣꯏꯁꯤꯡꯅ ꯍꯥꯏꯔꯁꯨ ꯀꯧꯝꯒꯤ ꯃꯤꯑꯣꯏꯁꯤꯡꯗ ꯁꯨꯃꯥꯏꯅ ꯑꯣꯟꯁꯤꯜꯂꯒ ꯈꯨꯝꯃꯛꯑꯦ ꯃꯥꯅ꯫ ꯃꯍꯥꯛꯁꯤ ꯏꯅꯥꯛ ꯀꯩꯔꯥꯛ ꯈꯨꯟꯕ, ꯋꯥꯒꯤ ꯋꯥꯠꯇ ꯄꯥꯗꯕ ꯃꯇꯧꯗꯨ ꯎꯍꯟꯅꯤꯡꯉꯥꯏꯒꯤꯗꯃꯛꯇ ꯕꯅꯤ ꯏꯁꯔꯥꯏꯜꯒꯤ ꯀꯧꯝ ꯈꯥꯟꯗꯥꯟ ꯃꯌꯥꯝꯁꯤꯡꯗꯨꯒꯤ ꯃꯃꯥꯡꯗ ꯐꯖ ꯐꯖꯕ ꯀꯧꯝꯒꯤ ꯃꯤꯑꯣꯏꯁꯤꯡꯗꯨꯅ ꯂꯩꯕ ꯉꯝꯗꯕ ꯐꯤꯖꯣꯜ ꯀꯌꯥ ꯀꯌꯥ ꯃꯍꯥꯛꯅ ꯂꯩ, ꯑꯇꯣꯞꯄ ꯂꯝꯗꯒꯤ ꯃꯪꯒꯥꯏꯔꯒ ꯂꯩꯔꯒ ꯃꯍꯥꯛꯅ ꯁꯦꯠꯂꯛꯏ꯫ ꯁꯅꯥ, ꯂꯤꯛ, ꯂꯨꯄꯥ, ꯈꯨꯖꯤ, ꯐꯖ ꯐꯖꯕ ꯂꯤꯛ, ꯁꯣꯔꯤ, ꯈꯨꯖꯤ, ꯈꯨꯅꯥꯏ, ꯃꯍꯥꯛ ꯈꯨꯗꯣꯞ ꯈꯨꯅꯥꯏꯁꯤ ꯃꯥꯒꯤ ꯅꯨꯄꯤꯗꯁꯨ ꯂꯣꯏꯅ ꯂꯩꯔꯒ ꯁꯤꯍꯜꯂꯦ꯫ ꯃꯥꯁꯨ ꯆꯤꯜꯂꯦ, ꯁꯤꯔꯦ, ꯂꯤꯛ ꯌꯥꯜꯂꯦ꯫ ꯐꯖ ꯐꯖꯕ ꯁꯅꯥ ꯂꯨꯄꯥꯒꯤ ꯑꯇꯥꯡ ꯑꯇꯥꯡꯕ, ꯑꯇꯥꯡ ꯑꯇꯥꯡꯕ ꯃꯈꯜꯒꯤ ꯔꯦꯁꯝꯒꯤ ꯐꯤꯖꯣꯜ ꯁꯦꯠꯂꯒ ꯃꯍꯥꯛꯅ ꯀꯧꯝꯒꯤ ꯃꯃꯥꯡꯗ ꯃꯅꯥꯏ ꯃꯁꯟ ꯃꯌꯥꯝꯁꯤꯡꯗꯨꯅ ꯅꯥꯛ ꯌꯦꯠꯇ, ꯅꯥꯀꯜ ꯌꯦꯠ ꯑꯣꯏꯗ, ꯇꯨꯡ ꯃꯥꯡꯗ ꯃꯥꯒꯤ ꯕꯣꯗꯤꯒꯥꯔꯗ ꯃꯌꯥꯝ ꯄꯩꯁꯥ ꯄꯤꯔꯒ ꯊꯝꯃꯒ ꯑꯗꯨꯁꯤꯡꯗꯨꯅ ꯃꯥꯡꯗ ꯑꯀꯣꯏꯕꯗ ꯆꯠꯍꯜꯂꯦ꯫ ꯃꯥꯒꯤ ꯕꯣꯗꯤꯒꯥꯔꯗ ꯑꯣꯏꯅ ꯃꯥꯅ ꯐꯖꯕ ꯐꯤꯖꯦꯠ ꯂꯩꯇꯦꯡꯒ ꯂꯣꯏꯅꯅ ꯂꯤꯛ ꯈꯨꯖꯤ ꯁꯤꯒꯥꯏꯔꯒ ꯅꯥꯟꯅ ꯃꯥꯒꯤ ꯅꯨꯄꯤꯒ ꯇꯧꯔꯒ ꯆꯠꯂꯦ ꯃꯅꯥꯏ ꯃꯁꯟ ꯃꯌꯥꯝꯒ꯫ ꯆꯠꯄꯗꯨ ꯎꯕ ꯀꯥꯟꯗ ꯀꯧꯝꯒꯤ ꯃꯤꯑꯣꯏꯁꯤꯡꯗꯨꯗꯤ ꯂꯥꯏꯔꯕ ꯉꯥꯛꯇꯅꯤꯅ ꯊꯃꯣꯏꯗ, "ꯑꯩꯈꯣꯏꯁꯨ ꯀꯥꯔꯨꯟꯒꯨꯝꯅ ꯏꯅꯥꯛ ꯀꯩꯔꯥꯛ ꯈꯨꯜꯂꯝꯃꯗꯤ ꯑꯁꯨꯃꯥꯏꯅ ꯁꯦꯠ ꯆꯥꯒꯗꯕꯅꯤꯗꯀꯣ, ꯑꯁꯨꯃꯥꯏꯅ ꯑꯩꯈꯣꯏꯁꯨ ꯏꯅꯥꯏ ꯏꯁꯟꯒ ꯇꯨꯡ ꯃꯥꯡꯗ ꯄꯨꯔꯒ ꯆꯠꯀꯗꯕꯅꯤꯗꯀꯣ" ꯍꯥꯏꯅ ꯗꯨꯅꯤꯌꯥ ꯄꯥꯝꯕ ꯃꯇꯝꯗꯨꯒꯤ ꯀꯧꯝꯒꯤ ꯕꯅꯤ ꯏꯁꯔꯥꯏꯜꯒꯤ ꯃꯤꯑꯣꯏ ꯈꯔꯁꯨ ꯌꯥꯎꯔꯤꯃꯤꯅ ꯃꯈꯣꯏꯁꯤꯡꯗꯨꯅ ꯀꯜꯂꯛꯑꯦꯕ꯫ ꯀꯥꯔꯨꯟꯒꯤ ꯐꯤꯖꯦꯠ ꯆꯥꯛꯆꯥ, ꯏꯅꯥꯛ ꯀꯩꯔꯥꯛ ꯈꯨꯟꯕ, ꯁꯦꯠꯇꯣꯛ ꯏꯟꯊꯣꯔꯤꯕ ꯃꯑꯣꯡ ꯃꯇꯧꯗꯨ ꯎꯕꯗ ꯀꯜꯂꯛꯑꯝꯃꯦ꯫ ꯀꯥꯔꯨꯟꯅ ꯐꯖ ꯐꯖꯕ ꯑꯇꯥꯡꯕ ꯐꯤꯖꯣꯜ ꯁꯦꯠꯂꯒ ꯑꯇꯥꯡ ꯑꯇꯥꯡꯕ ꯂꯤꯛ ꯈꯨꯖꯤ ꯁꯤꯔꯒ ꯀꯧꯝꯒꯤ ꯃꯌꯥꯝ ꯃꯃꯥꯡꯗ ꯑꯆꯥꯎ ꯑꯔꯝ ꯀꯥꯔꯒ ꯊꯣꯛꯂꯛꯄ ꯅꯥꯄꯟ ꯇꯧꯕ ꯃꯑꯣꯡ ꯃꯇꯧꯗꯣ ꯑꯜꯂꯥꯍꯅ ꯀꯨꯔꯥꯟꯗ ꯑꯁꯨꯃꯥꯏꯅ ꯍꯥꯏ, "ꯐꯈꯔꯖ ꯑꯂꯥ ꯀꯧꯃꯤꯍꯤ ꯐꯤ ꯖꯤꯅꯇꯤꯍꯤ", ꯃꯍꯥꯛꯅ ꯀꯧꯝꯒꯤ ꯃꯤꯑꯣꯏꯁꯤꯡ, ꯕꯅꯤ ꯏꯁꯔꯥꯏꯜꯒꯤ ꯀꯧꯝꯒꯤ ꯃꯤꯑꯣꯏꯁꯤꯡꯗꯨꯒꯤ ꯃꯃꯥꯡꯃꯛꯇꯗ ꯐꯖꯕ ꯐꯤꯖꯦꯠ ꯂꯩꯇꯦꯡꯒ ꯂꯣꯏꯅꯅ ꯑꯆꯥꯎ ꯑꯔꯝ ꯀꯥꯔꯒ ꯊꯣꯛꯏ꯫ ꯑꯩꯈꯣꯏꯅ ꯁꯦꯠꯂꯤꯕ, ꯆꯥꯔꯤꯕ, ꯑꯩꯈꯣꯏꯅ ꯁꯤꯔꯤꯕ ꯂꯤꯛ ꯈꯨꯖꯤ ꯁꯅꯥ ꯂꯨꯄꯥꯒꯤ ꯑꯩꯈꯣꯏꯅ ꯁꯦꯠꯂꯤꯕ ꯑꯇꯥꯡꯕ ꯐꯤꯖꯣꯜꯁꯦ ꯅꯈꯣꯏ ꯀꯅꯥ ꯉꯝꯒꯦꯅꯦ ꯍꯥꯏꯕꯒꯤ ꯃꯇꯥꯒꯨꯝꯅ ꯁꯤꯡꯅꯔꯒ ꯃꯍꯥꯛꯅ ꯑꯆꯥꯎ ꯑꯔꯝ ꯀꯥꯔꯒ ꯊꯣꯛꯂꯛꯑꯦꯕ꯫ ꯀꯥꯂ ꯂꯖꯤꯅ ꯌꯨꯔꯤꯗꯨꯅ ꯍꯌꯥꯇ ꯗꯨꯟꯌꯥ ꯌꯥ ꯂꯩꯇ ꯂꯅꯥ ꯃꯤꯁꯂ ꯃꯥ ꯎꯇꯤꯌꯥ ꯀꯥꯔꯨꯟ꯫ ꯏꯃꯥꯟ ꯋꯥꯂꯥ, ꯃꯇꯝꯗꯨꯒꯤ ꯀꯧꯝꯒꯤ ꯃꯤꯑꯣꯏꯁꯤꯡ, ꯗꯨꯅꯤꯌꯥꯕꯨ ꯄꯥꯝꯕ, ꯗꯨꯅꯤꯌꯥꯗ ꯉꯥꯎꯖꯕ ꯃꯤꯑꯣꯏ ꯈꯔꯅ ꯈꯜꯂꯤ, ꯆꯥꯛꯏꯗ, ꯑꯩꯈꯣꯏꯁꯨ ꯀꯥꯔꯨꯟꯅ ꯄꯥꯏꯔꯤꯕ ꯁꯨꯃꯥꯏꯅ ꯄꯥꯏꯔꯝꯃꯗꯤ, ꯀꯥꯔꯨꯟꯅ ꯁꯦꯠꯂꯤꯕ ꯁꯨꯃꯥꯏꯅ ꯁꯦꯠꯂꯝꯒꯗꯃꯤꯗꯀꯣ ꯍꯥꯏꯅ꯫ ꯏꯃꯥꯟ ꯂꯩꯕ ꯀꯥꯡꯕꯨ ꯈꯔꯅ ꯍꯥꯏ, "وقال الذين أوتوا العلم ويلكم ثواب الله خير"꯫ ꯏꯃꯥꯟ ꯂꯩꯕ ꯀꯥꯡꯕꯨꯁꯤꯡꯅ ꯍꯥꯏ, ꯃꯥꯅ ꯁꯦꯠꯂꯤꯕ, ꯆꯥꯔꯤꯕ, ꯊꯛꯏꯕꯁꯤꯗꯤ ꯉꯥꯏꯍꯥꯛꯇꯪꯒꯤꯅꯤ, ꯗꯨꯅꯤꯌꯥꯒꯤꯅꯤ, ꯂꯣꯏꯔꯦ, ꯑꯁꯤ ꯉꯥꯏꯍꯥꯛꯇꯪꯒꯤꯅꯤ꯫ ꯈ꯭ꯋꯥꯏꯗꯒꯤ ꯍꯦꯟꯅ ꯐꯕꯗꯤ ꯑꯜꯂꯥꯍꯒꯤ ꯁꯋꯥꯕꯇꯨꯅꯤ꯫ ꯑꯐꯕ ꯅꯦꯀꯤ, ꯑꯐꯕ ꯊꯕꯛ ꯇꯧꯔꯒ ꯑꯜꯂꯥꯍꯅ ꯑꯐꯕ ꯁꯋꯥꯕ ꯄꯤꯕꯗꯣ, ꯑꯗꯨꯒꯤ ꯁꯋꯥꯕ ꯅꯦꯀꯤꯗꯨꯅꯤ ꯑꯥꯈꯤꯔꯠꯇ ꯀꯥꯟꯅꯒꯗꯧꯔꯤꯁꯤꯗꯤ꯫ ꯃꯥꯒꯤꯁꯤꯗꯤ ꯀꯔꯤꯁꯨ ꯂꯩꯕ ꯅꯠꯇꯦ, ꯀꯩꯁꯨ ꯃꯤꯇꯥꯔꯨꯅꯨꯅ ꯏꯃꯥꯟ ꯋꯥꯂꯥꯁꯤꯡꯗꯤ ꯍꯥꯏꯌꯦꯕ꯫ ꯑꯗꯨꯝ ꯌꯥꯔꯛꯇ꯭ꯔꯦ꯫ ꯌꯥꯔꯛꯇꯕꯗꯒꯤꯗꯤ ꯃꯍꯥꯛꯅ ꯃꯨꯁꯥ ꯑꯂꯩꯍꯤ ꯁꯂꯥꯇꯨ ꯋꯁꯂꯥꯝꯒꯤ ꯍꯟꯖꯤꯟ ꯍꯟꯖꯤꯟ ꯍꯥꯏꯕ ꯗꯥꯋꯠꯁꯤ ꯌꯥꯔꯛꯇꯕꯗꯒꯤꯗꯤ ꯃꯍꯥꯛꯅ ꯃꯨꯁꯥꯗ ꯕꯗꯅꯥꯝ ꯇꯧꯅꯤꯡꯉꯥꯏ ꯍꯣꯠꯅꯩ꯫ ꯀꯔꯤꯅ? ꯇꯥꯔꯤꯈꯀꯤ ꯔꯋꯥꯌꯠꯁꯤꯡꯗ ꯂꯥꯛꯏꯕꯅꯦ, ꯀꯁꯤꯔꯅ ꯔꯋꯥꯌꯠ ꯇꯧꯏ꯫ ꯀꯔꯤꯅ ꯂꯥꯛꯏ ꯀꯥꯟꯗ ꯃꯨꯁꯥ ꯑꯂꯩꯍꯤ ꯁꯂꯥꯇꯨ ꯋꯁꯂꯥꯝꯁꯤ ꯕꯗꯅꯥꯝ ꯇꯧꯔꯁꯦꯅ꯫ ꯃꯁꯤ ꯌꯥꯝꯅ ꯌꯦꯠꯀꯗꯧꯔꯤ, ꯑꯗꯨꯅ ꯕꯗꯅꯥꯝ ꯑꯃ ꯇꯧꯔꯒ ꯃꯥꯁꯦ ꯂꯩꯈꯥ ꯇꯥꯍꯟꯗꯕ ꯌꯥꯗꯦ꯫ ꯑꯗꯨꯅ ꯀꯔꯤꯅ ꯅꯨꯄꯤ ꯑꯃꯗ ꯄꯩꯁꯥ ꯃꯌꯥꯝ ꯑꯃ ꯄꯤꯁꯤꯜꯂꯦ, ꯂꯥꯂꯁ ꯇꯧꯔꯦ, ꯅꯨꯄꯤꯗ ꯀꯃꯤꯁꯟ ꯄꯤꯔꯦ, ꯔꯤꯁ꯭ꯋꯠ ꯄꯤꯁꯤꯜꯂꯦ ꯅꯨꯄꯤꯗꯨꯗ꯫ ꯑꯗꯨꯒ ꯍꯥꯏ, "ꯃꯨꯁꯥ ꯑꯂꯩꯍꯤ ꯁꯂꯥꯇꯨ ꯋꯁꯂꯥꯝꯅ ꯑꯩꯉꯣꯟꯗ ꯐꯠꯇꯕ ꯇꯧꯏ, ꯃꯨꯁꯥ ꯑꯂꯩꯍꯤ ꯁꯂꯥꯇꯨ ꯋꯁꯂꯥꯝꯅ ꯑꯩꯉꯣꯟꯗ ꯐꯠꯇꯕ ꯇꯧꯏꯅ ꯃꯌꯥꯝ ꯃꯃꯥꯡꯗ ꯅꯪ ꯑꯝꯇꯪ ꯍꯥꯏꯌꯨ, ꯑꯗꯨ ꯑꯣꯏꯔꯗꯤ ꯃꯨꯁꯥꯁꯦ ꯑꯐꯕꯒꯤ ꯊꯕꯛ ꯇꯧꯔꯤꯁꯦ ꯂꯦꯞꯈ꯭ꯔꯗꯕꯅꯤ"꯫ ꯑꯜꯂꯥꯍꯒꯤ ꯅꯕꯤꯗ ꯇꯣꯍꯃꯠ ꯂꯒꯥꯏꯅꯤꯡꯉꯥꯏꯒꯤ꯫ ꯁꯤ ꯍꯗꯤꯁꯀꯤ ꯋꯥꯐꯝ ꯅꯠꯇꯦ, ꯇꯥꯔꯤꯈꯀꯤ ꯔꯋꯥꯌꯠꯀꯤ ꯃꯇꯥꯡꯅꯤ꯫ ꯃꯍꯥꯛꯅ ꯅꯨꯄꯤꯗ ꯔꯤꯁ꯭ꯋꯠ ꯄꯤꯔꯒ ꯅꯨꯄꯤꯕꯨ ꯐꯤꯇꯅꯥ ꯁꯟꯗꯣꯛꯍꯜꯂꯤ ꯀꯧꯝꯗꯨꯗ꯫ ꯀꯅꯥꯅ? ꯀꯥꯔꯨꯟꯅ ꯄꯩꯁꯥ ꯄꯤꯔꯒ ꯅꯨꯄꯤꯗꯨꯗ ꯄꯩꯁꯥ ꯃꯌꯥꯝ ꯑꯃ ꯄꯤꯁꯤꯜꯂꯦ꯫ ꯅꯨꯄꯤꯗꯨ ꯄꯩꯁꯥ ꯄꯥꯝꯕꯗꯒꯤ ꯍꯥꯏꯔꯒꯦꯅ ꯂꯥꯛꯑꯦ꯫ ꯃꯨꯁꯥ ꯑꯂꯩꯍꯤ ꯁꯂꯥꯇꯨ ꯋꯁꯂꯥꯝꯅ ꯃꯤꯝꯕꯔꯗ ꯀꯥꯈꯠꯂꯒ ꯕꯌꯥꯟ ꯇꯧꯔꯤꯉꯩ ꯇꯥꯟꯖꯥ ꯑꯃꯗ ꯅꯨꯄꯤꯗꯨꯅ ꯂꯥꯛꯑꯒ ꯍꯥꯏ, ꯍꯥꯏꯅꯤꯡꯉꯥꯏꯒꯤ ꯂꯦꯞꯈꯠꯂꯛꯄ ꯃꯇꯝꯗ ꯑꯜꯂꯥꯍꯅ ꯅꯨꯄꯤꯗꯨꯒꯤ ꯃꯆꯤꯟꯗꯨ ꯐꯣꯠꯆꯤꯜꯍꯟꯈ꯭ꯔꯦꯕ꯫ ꯅꯨꯄꯤꯗꯨꯒꯤ ꯃꯆꯤꯟꯗꯨ ꯐꯣꯠꯆꯤꯜꯍꯟꯈ꯭ꯔꯦ꯫ ꯑꯗꯨꯒ ꯃꯨꯁꯥ ꯑꯜꯂꯥꯍꯒꯤ ꯅꯕꯤ ꯑꯁꯦꯡꯕꯅꯤ, ꯀꯥꯔꯨꯟꯅ ꯑꯩꯉꯣꯟꯗ ꯄꯩꯁꯥ ꯄꯤꯔꯒ ꯃꯨꯁꯥꯗ ꯕꯗꯅꯥꯝ ꯇꯧ, ꯏꯜꯖꯥꯝ ꯂꯒꯥꯏꯌꯨ ꯍꯥꯏꯅ ꯑꯩꯉꯣꯟꯗ ꯍꯥꯏꯍꯟꯕꯅꯤ ꯍꯥꯏꯅ ꯅꯨꯄꯤꯗꯨꯅ ꯁꯦꯡꯗꯣꯔꯛꯑꯦꯕ꯫ ꯅꯨꯄꯤꯗꯨꯅ ꯁꯦꯡꯗꯣꯔꯛꯄꯗꯒꯤꯗꯤ ꯃꯨꯁꯥ ꯑꯂꯩꯍꯤ ꯁꯂꯥꯇꯨ ꯋꯁꯂꯥꯝꯅ ꯈꯪꯁꯥꯎ ꯁꯥꯎꯈꯤꯕꯅꯦ ꯀꯥꯔꯨꯟꯗ꯫ ꯁꯥꯎꯈꯤꯕꯗꯒꯤꯗꯤ ꯃꯨꯁꯥ ꯑꯂꯩꯍꯤ ꯁꯂꯥꯇꯨ ꯋꯁꯂꯥꯝꯁꯤ ꯈꯪꯁꯥꯎ ꯁꯥꯎꯔꯒ ꯉꯥꯏꯍꯥꯛꯇꯪ ꯇꯨꯃꯤꯟꯅ ꯂꯨꯞꯊꯔꯒ ꯃꯤꯝꯕꯔ ꯃꯈꯥꯁꯤꯗ ꯂꯩꯕ ꯃꯇꯝꯗꯨꯗ ꯍꯖꯔꯠ ꯖꯤꯕ꯭ꯔꯥꯏꯜ ꯑꯂꯩꯍꯤ ꯁꯂꯥꯇꯨ ꯋꯁꯂꯥꯝ ꯈꯨꯗꯛꯇ ꯂꯥꯛꯑꯒ, ꯉꯥꯏꯍꯥꯛꯇꯗꯤ ꯂꯣꯏꯁꯤꯜꯂꯒꯦ ꯃꯇꯦꯛꯁꯤ, ꯋꯥꯔꯤꯅꯤꯅ ꯐꯔꯛ ꯇꯥꯔꯅꯤ꯫ ꯑꯗꯣ ꯃꯨꯁꯥ ꯑꯂꯩꯍꯤ ꯁꯂꯥꯇꯨ ꯋꯁꯂꯥꯝꯗ ꯖꯤꯕ꯭ꯔꯥꯏꯜ ꯑꯂꯩꯍꯤ ꯁꯂꯥꯇꯨ ꯋꯁꯂꯥꯝ ꯂꯥꯛꯑꯒ ꯍꯥꯏ, ꯀꯔꯤꯅ, "ꯑꯦ ꯑꯜꯂꯥꯍꯒꯤ ꯅꯕꯤ ꯃꯨꯁꯥ, ꯀꯥꯔꯨꯟ ꯑꯁꯦ ꯅꯍꯥꯛꯉꯣꯟꯗ ꯑꯜꯂꯥꯍꯅ ꯖꯃꯤꯟꯗ ꯑꯌꯥꯕ ꯄꯤꯔꯝꯃꯤ, ꯖꯃꯤꯟ ꯑꯁꯤ ꯅꯍꯥꯛꯀꯤ ꯍꯨꯀꯨꯝꯒꯤ ꯃꯈꯥ ꯏꯜꯍꯜꯂꯣ ꯍꯥꯏꯅ ꯍꯨꯀꯨꯝ ꯇꯧꯔꯛꯑꯕꯅꯤ꯫ ꯃꯔꯝꯗꯨꯅ ꯃꯨꯁꯥ, ꯅꯍꯥꯛꯅ ꯖꯃꯤꯟꯗ ꯍꯨꯀꯨꯝ ꯇꯧ, ꯅꯪꯅ ꯑꯣꯏꯍꯟꯅꯤꯡꯕ ꯃꯑꯣꯡꯗꯣ ꯀꯥꯔꯨꯟꯁꯦ ꯑꯣꯏꯍꯟꯕ ꯌꯥꯔꯅꯤ꯫ ꯃꯨꯁꯥ ꯑꯂꯩꯍꯤ ꯁꯂꯥꯇꯨ ꯋꯁꯁꯂꯥꯝꯗꯤ ꯖꯂꯥꯂꯤ ꯑꯣꯏꯕ ꯅꯕꯤꯅꯤꯅ ꯃꯍꯥꯛꯅ ꯃꯍꯥꯛꯀꯤ ꯆꯩꯁꯨꯗꯨ ꯊꯥꯔꯦ ꯖꯃꯤꯟꯗ꯫ ꯖꯃꯤꯟꯗ ꯊꯥꯔꯒ, "ꯑꯦ ꯖꯃꯤꯟ, ꯃꯁꯤ ꯃꯔꯗꯨꯗ ꯑꯁꯦ, ꯃꯁꯤ ꯂꯩꯕꯥꯛ ꯃꯅꯨꯡꯗ ꯅꯝꯁꯤꯜꯂꯣ" ꯍꯥꯏ꯫ ꯖꯃꯤꯟꯅ ꯃꯁꯥ ꯃꯊꯟꯇ ꯂꯩꯕꯥꯛꯇꯨ ꯆꯦꯛꯈꯥꯏꯔꯒ ꯃꯍꯥꯛꯄꯨ ꯅꯝꯁꯤꯜꯂꯤ ꯖꯃꯤꯟꯗ꯫ ꯄꯨꯊꯍꯜꯂꯦ ꯖꯃꯤꯟꯗ꯫ ꯃꯍꯥꯛꯅ, "ꯃꯨꯁꯥ ꯀꯟꯕꯤꯌꯨ, ꯑꯩ ꯇꯧꯔꯔꯣꯏꯒꯦ, ꯂꯥꯜꯂꯦ" ꯍꯥꯏꯔꯛꯄ ꯈꯨꯗꯤꯡꯒꯤ ꯃꯨꯁꯥ ꯑꯂꯩꯍꯤ ꯁꯂꯥꯇꯨ ꯋꯁꯁꯂꯥꯝꯅ, "ꯖꯃꯤꯟ ꯅꯪ ꯅꯝꯁꯤꯜꯂꯨ, ꯍꯦꯟꯅ ꯍꯦꯟꯅ ꯅꯝꯁꯤꯜꯂꯨ꯫ ꯀꯟꯕꯤꯌꯨ" ꯍꯥꯏꯔꯛꯄ ꯈꯨꯗꯤꯡꯒꯤ ꯍꯦꯟꯅ ꯍꯦꯟꯅ ꯅꯝꯁꯤꯜꯂꯨ, ꯁꯨꯝ ꯅꯝꯁꯤꯜꯍꯜꯂꯤ, ꯁꯨꯝ ꯅꯝꯁꯤꯜꯍꯜꯂꯤ꯫ ꯖꯃꯤꯟꯁꯤꯅ ꯄꯨꯂꯞ ꯄꯨꯟꯅ ꯎꯝꯁꯤꯜꯂꯦ꯫ ꯎꯝꯁꯤꯜꯂꯒ ꯃꯍꯥꯛꯄꯨ ꯃꯈꯧꯔꯤ ꯌꯧꯅ, ꯃꯈꯧꯔꯤ ꯌꯧꯅ ꯖꯃꯤꯟꯁꯤꯅ ꯅꯝꯁꯤꯜꯂꯦ꯫ ꯅꯝꯁꯤꯟ ꯃꯇꯝꯗ ꯑꯗꯨꯒꯤ ꯇꯥꯟꯖꯥꯗꯨꯗ ꯐꯥꯎꯕ ꯃꯍꯥꯛꯅ ꯀꯔꯤꯅ ꯍꯥꯏꯔꯛꯏ ꯀꯥꯟꯗ, "ꯃꯨꯁꯥ, ꯅꯪꯅ ꯑꯩꯒꯤ ꯃꯥꯟ ꯗꯧꯂꯠꯁꯤ ꯄꯥꯝꯕꯗꯒꯤ ꯑꯩ ꯍꯥꯠꯅꯤꯡꯉꯥꯏ ꯁꯤꯜꯂꯤꯃꯤꯀꯣ" ꯍꯥꯏꯅ꯫ ꯑꯗꯨꯗꯒꯤꯗꯤ ꯃꯨꯁꯥ ꯑꯂꯩꯍꯤ ꯁꯂꯥꯇꯨ ꯋꯁꯁꯂꯥꯝꯅ ꯖꯃꯤꯟ, ꯃꯍꯥꯛꯀꯤ ꯂꯩꯔꯤꯕ ꯃꯥꯟ ꯗꯧꯂꯠ ꯁꯝꯄꯇꯤ, ꯃꯥꯒꯤ ꯀꯣꯠ, ꯂꯟꯒꯩ ꯄꯨꯒꯩꯒꯤ ꯈꯖꯥꯅ ꯃꯌꯥꯝꯁꯤꯡꯗꯨꯁꯨ ꯌꯥꯎꯅ, ꯃꯍꯥꯛꯀꯤ ꯄꯨꯔꯥ ꯗꯂꯥꯟ ꯑꯆꯧꯕ ꯕꯤꯜꯗꯤꯡ ꯃꯌꯥꯝꯁꯤꯡꯗꯨꯁꯨ ꯌꯥꯎꯅ ꯄꯨꯂꯞ ꯄꯨꯟꯅ ꯅꯝꯁꯤꯜꯂꯣ ꯍꯥꯏꯅ꯫ ꯑꯗꯨꯗꯤ ꯃꯍꯥꯛꯀꯤ ꯃꯥꯟ ꯗꯧꯂꯠ ꯃꯌꯥꯝꯁꯤꯡꯗꯨꯁꯨ ꯌꯥꯎꯅ, ꯃꯌꯨꯝ ꯃꯀꯩꯁꯨ ꯌꯥꯎꯅ, ꯄꯨꯂꯞ ꯄꯨꯟꯅ ꯖꯃꯤꯟꯅ ꯅꯝꯁꯤꯜꯂꯦ꯫ ꯅꯝꯁꯤꯜꯂꯒ ꯃꯍꯥꯛꯄꯨ ꯊꯝꯈ꯭ꯔꯦ꯫ ꯏꯕꯅꯦ ꯑꯕ꯭ꯕꯥꯁ ꯔꯗꯤꯌꯜꯂꯥꯍꯨ ꯇꯥꯂꯥ ꯑꯟꯍꯨꯒꯤ ꯔꯋꯥꯌꯠꯅꯤ, ꯃꯨꯖꯥꯍꯤꯗ ꯑꯃꯗꯤ ꯀꯇꯥꯗꯥꯒꯤ ꯔꯋꯥꯌꯠꯅꯤ, ꯀꯨꯔꯇꯨꯕꯤꯗ ꯑꯁꯨꯝꯅ ꯂꯥꯛꯏ, ꯀꯔꯤꯅ, ꯅꯨꯡꯇꯤ ꯈꯨꯗꯤꯡꯒꯤ ꯀꯥꯔꯨꯟꯁꯦ, ꯅꯨꯡꯇꯤ ꯈꯨꯗꯤꯡꯒꯤ ꯖꯃꯤꯟꯅ ꯑꯗꯨꯝ ꯅꯝꯁꯤꯜꯂꯤꯅ, ꯅꯨꯡꯇꯤ ꯈꯨꯗꯤꯡꯒꯤ ꯅꯣꯡꯃꯒꯤ ꯅꯣꯡꯃꯒꯤ ꯑꯗꯨꯝ ꯈꯔ ꯈꯔ ꯑꯗꯨꯝ ꯃꯅꯨꯡꯗ ꯑꯗꯨꯝ ꯆꯪꯍꯜꯂꯤ, ꯄꯨꯊꯍꯜꯂꯤꯅ꯫ ꯃꯥꯒꯤ ꯃꯥꯟ ꯗꯧꯂꯠ, ꯃꯥꯅ ꯇꯥꯜꯂꯝꯕ ꯁꯝꯄꯇꯤ, ꯂꯨꯄꯥ ꯄꯩꯁꯥ ꯄꯨꯝꯅꯃꯛ ꯂꯣꯏꯅ ꯑꯜꯂꯥꯍꯅ ꯖꯃꯤꯟ ꯃꯅꯨꯡꯗ ꯅꯝꯁꯤꯟꯈ꯭ꯔꯦꯕ꯫ ꯍꯥꯏꯔꯤꯕꯁꯤꯗꯒꯤ ꯑꯩꯈꯣꯏꯅ ꯀꯔꯤ ꯈꯪꯕ ꯉꯝꯃꯤ? ꯇꯀꯕꯨꯔ ꯇꯧꯔꯣꯏꯗꯕꯅꯤ, ꯅꯥꯄꯟ ꯇꯧꯔꯣꯏꯗꯕꯅꯤ, ꯑꯩꯅ ꯍꯦꯜꯂꯤ, ꯑꯩꯅ ꯉꯥꯏꯔꯦꯅ ꯆꯠꯂꯣꯏꯗꯕꯅꯤ꯫ ꯑꯜꯂꯥꯍ ꯌꯥꯝꯅ ꯄꯥꯝꯗꯦ, ꯑꯜꯂꯥꯍꯅ ꯌꯥꯝꯅ ꯁꯥꯎꯏ꯫ ꯅꯕꯤꯗ ꯏꯜꯖꯥꯝ ꯂꯒꯥꯏ ꯃꯍꯥꯛꯅ, ꯑꯃꯁꯨꯡ ꯅꯨꯄꯤꯁꯤꯡꯗ ꯄꯩꯁꯥ ꯄꯤꯔꯒ ꯏꯅꯥꯛ ꯀꯩꯔꯥꯛ ꯈꯨꯜꯂꯦꯅ, ꯁꯦꯟ ꯄꯥꯏꯔꯦꯅ ꯃꯤꯉꯣꯟꯗ ꯄꯩꯁꯥ ꯄꯤꯊꯣꯛꯑꯒ ꯃꯤꯕꯨ ꯈꯨꯠꯂꯥꯏ ꯑꯣꯏꯅ ꯁꯤꯖꯤꯟꯅꯔꯒ ꯖꯨꯂꯨꯝ ꯇꯧꯍꯜꯂꯤ, ꯍꯤꯡꯁꯥ ꯇꯧꯍꯜꯂꯤ, ꯍꯤꯡꯁꯥ ꯇꯧꯍꯜꯂꯤ꯫ ꯃꯁꯤ ꯑꯜꯂꯥꯍꯅ ꯄꯥꯝꯗꯦ꯫ ꯃꯁꯤ ꯀꯥꯔꯨꯟꯗ ꯊꯣꯛꯈꯤꯕ ꯉꯥꯛꯇꯅꯤ꯫ ꯃꯔꯝꯗꯨꯅ ꯗꯧꯂꯠ ꯑꯁꯤ ꯑꯜꯂꯥꯍꯅ ꯄꯤꯕ, ꯃꯥꯟ ꯗꯧꯂꯠ ꯑꯁꯤ ꯑꯜꯂꯥꯍꯅ ꯄꯤꯕ, ꯑꯜꯂꯥꯍꯒꯤ ꯅꯤꯌꯥꯃꯠꯅꯤ꯫ ꯑꯩꯒꯤ ꯏꯁꯥꯒꯤ ꯃꯦꯍꯅꯠꯅ ꯁꯨꯔ ꯇꯥꯜꯂꯒ ꯐꯪꯉꯤꯕꯁꯦ, ꯃꯁꯤ ꯑꯜꯂꯥꯍꯅ ꯄꯤꯕꯅꯦꯅ ꯈꯟꯒꯗꯕꯅꯤ꯫ ꯒꯨꯔꯨꯔ ꯇꯀꯕꯨꯔ ꯅꯥꯄꯟ ꯇꯧꯔꯣꯏꯗꯕꯅꯤ꯫ ꯗꯨꯅꯤꯌꯥꯒꯤ ꯆꯃꯛ ꯗꯃꯛ, ꯗꯨꯅꯤꯌꯥꯒꯤ ꯑꯔꯪ ꯕꯔꯪ ꯅꯨꯡꯉꯥꯏꯕꯁꯤ ꯃꯇꯝ ꯈꯔ ꯈꯛꯇꯒꯤꯅꯤ꯫ ꯑꯁꯦꯡꯕ ꯀꯥꯃꯌꯥꯕꯤ ꯃꯥꯏ ꯄꯥꯛꯄꯗꯤ ꯑꯜꯂꯥꯍꯅ ꯌꯥꯕꯗꯨꯅꯤ꯫ ꯑꯜꯂꯥꯍꯅ ꯌꯥꯕ ꯃꯥꯏ ꯄꯥꯛꯄ ꯀꯥꯃꯌꯥꯕꯤꯗꯣ ꯐꯪꯅꯅꯕ ꯑꯜꯂꯥꯍꯅ ꯑꯩꯈꯣꯏ ꯈꯨꯗꯤꯡꯃꯛꯄꯨ ꯑꯐꯕ ꯑꯃꯜ ꯇꯧꯕ ꯉꯝꯕꯒꯤ ꯄꯥꯡꯒꯜ ꯄꯤꯅꯕꯤꯕ ꯑꯣꯏꯁꯅꯨ꯫ ꯑꯃꯁꯨꯡ ꯈꯤꯇꯪ ꯅꯨꯡꯉꯥꯏꯈꯠꯂꯛꯄꯒ, ꯈꯤꯇꯪ ꯄꯩꯁꯥ ꯄꯥꯏꯈꯠꯂꯛꯄꯒ, ꯂꯩꯀꯥꯏꯗ, ꯈꯨꯟꯗ, ꯃꯔꯨꯞ ꯃꯄꯥꯡꯗ, ꯁꯥꯒꯩ ꯅꯥꯇꯩꯗ, ꯏꯄꯥ ꯏꯆꯥꯗ, ꯏꯆꯤꯜ ꯏꯅꯥꯎꯗ ꯍꯟꯊꯅ ꯈꯟꯕ, ꯎꯁꯤꯠꯇꯕ, ꯃꯥꯡꯅꯕ ꯁꯤꯟꯕ, ꯑꯗꯨꯒꯨꯝꯕ ꯊꯕꯛ ꯇꯧꯔꯣꯏꯗꯕꯅꯤ꯫ ꯑꯩꯅ ꯉꯥꯏꯔꯦꯅ ꯆꯠꯄ ꯇꯀꯕꯨꯔ ꯅꯥꯄꯜ ꯑꯁꯦ ꯑꯜꯂꯥꯍ ꯄꯥꯝꯗꯦ꯫ ꯑꯜꯂꯥꯍꯅ ꯑꯩꯈꯣꯏ ꯄꯨꯝꯅꯃꯛꯄꯨ ꯑꯁꯤꯗꯒꯤ ꯀꯟꯕꯤꯕ ꯑꯣꯏꯁꯅꯨ꯫ ꯀꯨꯔꯥꯟꯅꯁꯨ ꯍꯥꯏ, "فخسفنا به وبداره الأرض"꯫ ꯀꯥꯔꯨꯟꯕꯨ ꯅꯝꯁꯤꯟꯈ꯭ꯔꯦ ꯑꯩꯅ ꯖꯃꯤꯟꯗ, ꯑꯃꯁꯨꯡ ꯃꯍꯥꯛꯀꯤ ꯃꯌꯨꯝ ꯃꯀꯩ ꯄꯨꯝꯅꯃꯛ ꯖꯃꯤꯟꯒꯤ ꯃꯅꯨꯡꯗ ꯑꯩꯅ ꯂꯣꯏꯅ ꯅꯝꯁꯤꯜꯂꯒ ꯍꯥꯠꯈ꯭ꯔꯦ, ꯂꯩꯄꯥꯛꯅ ꯅꯝꯁꯤꯜꯂꯒ꯫ "فما كان له من فئة ينصرونه من دون الله وما كان من المنتصرين"꯫ ꯃꯍꯥꯛꯀꯤꯗꯃꯛꯇ ꯀꯟꯕꯤꯅꯅꯕ, ꯃꯇꯦꯡ ꯄꯥꯡꯕꯤꯅꯅꯕ ꯖꯃꯥꯠ ꯑꯃ ꯐꯥꯎꯕ, ꯃꯤꯑꯣꯏ ꯑꯃ ꯐꯥꯎꯕ ꯂꯩꯈꯤꯗ꯭ꯔꯦ ꯑꯜꯂꯥꯍ ꯅꯠꯇꯅ, ꯑꯃꯁꯨꯡ ꯃꯍꯥꯛꯄꯨ ꯀꯟꯕꯤꯈꯤꯗ꯭ꯔꯦ ꯑꯜꯂꯥꯍꯅꯁꯨ꯫ ꯃꯍꯥꯛꯄꯨ ꯀꯟꯕꯤꯈꯤꯗ꯭ꯔꯦ꯫ ꯃꯍꯥꯛꯄꯨ ꯑꯜꯂꯥꯍꯅ ꯖꯃꯤꯟꯅ ꯅꯝꯁꯤꯜꯂꯒ ꯃꯍꯥꯛꯀꯤ ꯃꯥꯟ ꯗꯧꯂꯠ ꯑꯃꯗꯤ ꯃꯌꯨꯝ ꯃꯀꯩ ꯄꯨꯝꯅꯃꯛ ꯍꯥꯠꯈ꯭ꯔꯕꯒꯤ ꯃꯇꯨꯡꯗ ꯀꯧꯝꯒꯤ ꯃꯤꯑꯣꯏꯁꯤꯡ ꯑꯗꯨꯁꯨ ꯒ꯭ꯌꯥꯟ ꯇꯥꯅꯔꯛꯂꯦ꯫ "وكأن الله يرزق من يشاء من عباده"꯫ ꯑꯜꯂꯥꯍ ꯈꯛꯇꯅꯤ ꯔꯤꯖꯛ ꯄꯤꯔꯤꯕ ꯃꯍꯥꯛꯅ ꯄꯥꯝꯕ ꯃꯤꯑꯣꯏꯁꯤꯡꯗ, ꯃꯍꯥꯛꯀꯤ ꯕꯟꯗꯥꯁꯤꯡꯒꯤ ꯃꯅꯨꯡꯗꯒꯤ ꯃꯍꯥꯛꯅ ꯄꯥꯝꯕ ꯃꯤꯑꯣꯏꯁꯤꯡꯗꯅ ꯔꯤꯖꯛ ꯃꯔꯥꯡ ꯀꯥꯏꯅ ꯄꯤ, ꯀꯅꯥꯒꯨꯝꯕꯗꯅ ꯃꯌꯦꯛ ꯋꯥꯠꯅ ꯄꯤ꯫ ꯃꯁꯤ ꯑꯜꯂꯥꯍꯒꯤ ꯈꯨꯠꯇ ꯂꯩꯕꯅꯤ꯫ ꯃꯔꯝ ꯑꯗꯨꯅ ꯔꯤꯖꯛ ꯅꯤꯌꯥꯃꯠ ꯃꯔꯥꯡ ꯀꯥꯏꯕ ꯍꯥꯏꯕꯁꯤ ꯑꯩꯒꯤ ꯈꯨꯠꯇ ꯂꯩꯇꯦ, ꯑꯜꯂꯥꯍꯒꯤ ꯈꯨꯠꯇ ꯂꯩꯕꯅꯤ꯫ ꯁꯨꯛ ꯌꯥꯝꯅ ꯄꯥꯏꯔꯝꯕ ꯀꯥꯔꯨꯟꯕꯨꯁꯨ ꯑꯜꯂꯥꯍꯅ ꯖꯃꯤꯟꯅ ꯅꯝꯁꯤꯜꯂꯒ ꯍꯥꯠꯍꯟꯈꯤ, ꯑꯖꯥꯕ ꯄꯤꯈꯤ꯫ ꯀꯔꯤꯒꯨꯝꯕ ꯑꯃ ꯐꯥꯎꯕ ꯂꯩꯍꯧꯗꯦ ꯃꯍꯥꯛꯀꯤꯅꯤ ꯍꯥꯏꯕ ꯃꯑꯣꯡ ꯑꯗꯨꯝ ꯇꯧꯗꯨꯅ ꯑꯩꯈꯣꯏꯁꯨ ꯀꯔꯤꯒꯨꯝꯕ ꯀꯥꯔꯨꯟꯒꯨꯝꯅ ꯑꯣꯏꯔꯝꯕ ꯇꯥꯔꯕꯗꯤ, ꯃꯥꯟ ꯗꯧꯂꯠ ꯂꯩꯔꯝꯕ ꯇꯥꯔꯕꯗꯤ, ꯑꯜꯂꯥꯍꯅ ꯑꯁꯤꯒꯨꯝꯕ ꯑꯖꯥꯕ ꯑꯁꯤ ꯄꯤꯔꯣꯏ ꯍꯥꯏꯅꯤꯡꯉꯥꯏ ꯂꯩꯇꯦ꯫ ꯃꯔꯝ ꯑꯗꯨꯅ ꯃꯍꯥꯛꯉꯣꯟꯗꯒꯤ ꯑꯩꯈꯣꯏ ꯃꯇꯧ ꯇꯝꯖꯐꯝ ꯊꯣꯛꯏ ꯍꯥꯏꯗꯨꯅ ꯀꯧꯝꯒꯤ ꯃꯤꯑꯣꯏꯁꯤꯡꯁꯨ ꯒ꯭ꯌꯥꯟ ꯇꯥꯈ꯭ꯔꯦ, ꯑꯃꯁꯨꯡ ꯃꯨꯁꯥ ꯑꯂꯩꯍꯤ ꯁꯂꯥꯇꯨ ꯋꯁꯁꯂꯥꯝꯒꯤ ꯋꯥꯐꯝ ꯑꯆꯨꯝꯕꯅꯤ ꯍꯥꯏꯕꯗꯨ ꯃꯈꯣꯏꯅ ꯈꯪꯈꯤ꯫ ꯃꯑꯣꯡ ꯑꯁꯨꯝ ꯇꯧꯗꯨꯅ ꯀꯥꯔꯨꯟꯕꯨꯅ ꯑꯜꯂꯥꯍꯅ ꯖꯃꯤꯟꯗ ꯅꯝꯁꯤꯜꯂꯒ ꯍꯥꯠꯈꯤ, ꯀꯧꯝꯒꯤ ꯃꯤꯑꯣꯏꯁꯤꯡꯕꯨꯁꯨ ꯑꯜꯂꯥꯍꯅ ꯒ꯭ꯌꯥꯟ ꯇꯥꯍꯟꯈꯤ꯫